ꯇꯣꯝꯕꯤ! ꯏꯅꯝꯃ ꯑꯣꯟꯊꯔꯤ!" ꯅꯨꯡꯁꯤꯇꯣꯝꯕꯤ ꯄꯥꯈꯠꯅ ꯃꯥꯁꯨ ꯆꯣꯡꯊꯔꯛꯏ꯫ "ꯏꯅꯝꯃ, ꯁꯣꯛꯄ꯭ꯔꯣ?" ꯄꯥꯟꯊꯣꯏ ꯉꯥꯏꯍꯥꯛ ꯃꯤꯍꯨꯜ ꯁꯨꯔꯨꯗ꯭ꯔꯁꯨ ꯍꯧꯖꯤꯛꯇꯗ ꯈꯣꯟꯖꯦꯜ ꯊꯣꯛꯅ ꯅꯣꯛꯊꯣꯔꯛꯏ꯫ ꯁꯣꯝꯗ ꯐꯣꯟꯗ ꯅꯣꯡꯊꯥꯡ ꯀꯣꯏꯂꯥꯎ ꯂꯥꯎꯔꯤ꯫ "ꯀꯩꯅꯣ, ꯀꯩꯗꯩꯅꯣ? ꯁꯣꯛꯄ꯭ꯔꯥ ꯍꯥꯏꯗꯣ ꯀꯩꯗꯧꯔꯤꯅꯣ ꯃꯤ? ꯅꯅꯝꯃ ꯀꯩꯗꯧꯔꯤꯅꯣꯕ?" "ꯇꯥꯆꯧꯅ ꯊꯣꯛꯍꯟꯕ ꯉꯥꯛꯇꯅꯤ꯫" ꯅꯨꯡꯁꯤꯇꯣꯝꯕꯤ ꯁꯥꯎꯅ ꯐꯣꯟꯗꯨꯗ ꯍꯥꯏꯔꯛꯄꯅꯤ꯫ ꯅꯨꯡꯁꯤꯇꯣꯝꯕꯤ ꯏꯀꯥꯏ ꯈꯪꯗ ꯁꯥꯎꯖꯤꯟꯅꯔꯒ ꯐꯣꯟꯗꯨ ꯃꯅꯝꯃꯗ ꯄꯤꯁꯤꯜꯂꯛꯏ꯫ ꯑꯗꯨꯒ ꯀꯥꯗꯨꯗꯒꯤ ꯄ꯭ꯔꯞ ꯄ꯭ꯔꯞ ꯊꯣꯛꯈ꯭ꯔꯦ꯫ ꯄꯥꯟꯊꯣꯏ ꯅꯣꯛꯂꯗꯨꯅ, "ꯗꯗꯥ, ꯑꯉꯥꯡꯗ ꯀꯩ ꯍꯥꯏꯔꯨꯏꯅꯣ?" "ꯑꯉꯥꯡꯗ ꯀꯔꯤ ꯍꯥꯏꯕ ꯂꯥꯏꯔꯤ? ꯀꯩꯗꯧꯔꯤꯅꯣ? ꯁꯣꯛꯄ꯭ꯔꯥ ꯑꯗꯨ ꯑꯗꯥ ꯀꯥꯏꯅ ꯌꯥꯝ ꯍꯥꯏꯅꯩꯗꯨꯕꯣ?" "ꯑꯗꯨꯕꯨꯔꯣ, ꯇꯣꯝꯕꯤꯁꯦ ꯗꯗꯥꯒ ꯐꯣꯟꯗ ꯋꯥꯔꯤ ꯁꯥꯔꯤꯉꯩꯗꯨꯗ ꯏꯀꯥꯏ ꯈꯥꯡꯗ ꯑꯩꯉꯣꯟꯗ ꯏꯜꯂꯛꯄ꯫ ꯑꯩꯁꯨ ꯐꯤꯕꯝ ꯆꯥꯍꯧꯗ꯭ꯔꯗꯅ ꯐꯃꯨꯡꯗꯒꯤ ꯑꯣꯟꯊꯔꯤꯕ꯫ ꯑꯗꯨꯕꯨ ꯀꯔꯤ ꯍꯥꯏꯔꯨꯏꯅꯣꯕ?" "ꯃꯅꯤꯍꯣꯏꯗ ꯏꯀꯥꯏꯕ ꯇꯥꯍꯧꯔꯕ꯭ꯔꯥꯅ ꯍꯪꯕꯩ ꯋꯥꯅꯤ꯫" "ꯑꯗꯨꯕꯨ ꯑꯉꯥꯡꯗ ꯍꯥꯏꯔꯗꯤ ꯏꯀꯥꯏ ꯇꯥꯕꯅꯤ, ꯗꯗꯥꯁꯨꯕ꯫" ꯑꯅꯤꯗꯨ ꯋꯥꯔꯤ ꯁꯥꯟꯅꯔꯤꯉꯩꯗ ꯅꯨꯡꯁꯤꯇꯣꯝꯕꯤꯒꯤ ꯐꯣꯟꯗꯨ ꯀꯟꯅ ꯍꯦꯛꯇ ꯈꯤꯡꯒꯠꯂꯛꯏ꯫ ꯅꯨꯡꯁꯤꯇꯣꯝꯕꯤꯁꯨ ꯄꯥꯛꯅ ꯆꯪꯂꯛꯇꯦ꯫ "ꯇꯣꯝꯕꯤꯗꯨꯕꯨ ꯀꯥꯏ ꯌꯧꯈ꯭ꯔꯕꯅꯣ ꯈꯪꯗꯦꯅꯦ꯫ ꯃꯥꯏ ꯐꯣꯟꯁꯤ ꯑꯅꯤꯔꯛ ꯁꯨꯔꯦ ꯈꯤꯡꯈ꯭ꯔꯤꯁꯦ꯫ ꯀꯅꯥꯅꯣ? ꯃꯃꯥꯟꯅꯕꯤ ꯑꯣꯏꯔꯗꯤ ꯍꯦꯛ ꯄꯥꯏꯈꯠꯄꯤꯌꯨꯗꯅ꯫" "ꯈꯪꯗꯦ, ꯂꯥꯟꯖꯗꯕ ꯊꯥꯏ꯫" ꯅꯣꯡꯊꯥꯡ ꯈꯪꯅꯣꯛ ꯅꯣꯛꯊꯣꯔꯛꯏ꯫ "ꯆꯣ, ꯆꯣ, ꯆꯣ, ꯑꯝꯇ ꯀꯧꯕꯤꯔꯨ ꯆꯣ, ꯆꯣ꯫ ꯂꯥꯟꯖꯗꯕ ꯍꯨꯔꯥꯟꯕꯗꯣ ꯑꯁꯣꯝꯗ ꯐꯣꯟ ꯄꯥꯏꯔꯛꯇ꯭ꯔꯦꯅꯅꯦ, ꯊꯃꯣꯏꯒ ꯃꯁꯨꯞ ꯃꯁꯨꯞ ꯁꯨꯞꯄꯝꯃꯅꯤ꯫ ꯔꯟꯕꯤꯔ ꯊꯧꯅꯥꯒꯤ ꯏꯁꯩ ꯉꯪꯂꯒꯅꯦ, ꯊꯥꯕꯜꯗ ꯎꯔꯨꯝ ꯊꯤꯔꯤꯅꯤ ꯀꯥꯏꯅ ꯊꯣꯛꯈꯤꯕꯗ ꯍꯦꯂꯣꯏꯅ ꯆꯦꯟꯈ꯭ꯔꯗꯤ ꯐꯤꯕꯝ ꯁꯣꯛꯅꯤ꯫ ꯌꯥꯝ ꯋꯥꯖꯔꯕꯅꯤ ꯂꯥꯟꯖꯗꯕꯗꯣ꯫" ꯄꯥꯟꯊꯣꯏ ꯅꯣꯡꯊꯥꯡꯒꯤ ꯋꯥꯗꯨꯗ ꯒ꯭ꯌꯥꯟ ꯇꯥꯔꯗꯨꯅ ꯃꯊꯟꯇ ꯅꯣꯛꯏ꯫ ꯐꯣꯟ ꯀꯛꯂꯒ ꯅꯨꯡꯁꯤꯇꯣꯝꯕꯤ ꯀꯗꯥꯏꯗ ꯂꯩ ꯊꯤꯔꯛꯏ꯫ ꯃꯊꯟꯇ ꯆꯥꯛꯈꯨꯝꯒꯤ ꯀꯥ ꯑꯄꯤꯛꯄꯗꯨꯗ ꯍꯪꯒꯠ ꯍꯟꯗ ꯆꯠꯇꯨꯅ ꯂꯩꯔꯝꯃꯤ꯫ "ꯇꯣꯝꯕꯤ, ꯅꯪꯒꯤ ꯐꯣꯟ ꯌꯥꯝ ꯂꯥꯛꯏ, ꯑꯝꯇ ꯄꯥꯏꯔꯨ ꯂꯥꯛꯑꯣ꯫ ꯃꯤ ꯁꯥꯎꯅꯕ ꯌꯥꯎꯔꯅꯤꯕ꯫" ꯅꯨꯡꯁꯤꯇꯣꯝꯕꯤ ꯃꯅꯝꯃꯗ ꯍꯥꯏꯔꯞ ꯌꯦꯡꯂꯝꯂꯒ ꯑꯃꯨꯛ ꯄ꯭ꯔꯞ ꯄ꯭ꯔꯞ ꯆꯪꯂꯛꯏ꯫ ꯐꯣꯟꯗꯨ ꯈꯤꯡꯗꯨꯅ ꯂꯩꯔꯝꯃꯤ꯫ ꯂꯥꯟꯖꯗꯕ ꯀꯣꯂꯤꯡ꯫ ꯅꯨꯡꯁꯤꯇꯣꯝꯕꯤ ꯅꯣꯛꯐꯦꯠ ꯇꯧꯅ ꯄꯥꯏꯈꯠꯂꯦ꯫ ꯋꯥ ꯉꯥꯡꯕ ꯅꯪꯗ꯭ꯔꯤꯉꯩ ꯃꯅꯤꯆꯟꯗ꯭ꯔ ꯃꯆꯤꯟꯗꯨ ꯕꯦꯗ꯭ꯔꯦꯡ ꯕꯦꯗ꯭ꯔꯦꯡ ꯈꯞꯊꯔꯛꯏ꯫ "ꯀꯩꯅꯣ ꯐꯣꯟꯒ ꯄꯥꯏꯗ꯭ꯔꯤꯗꯣ? ꯁꯣꯝꯗ ꯃꯩꯁꯥ ꯂꯥꯡꯗꯅ ꯊꯃꯣꯏꯁꯤ ꯐꯦꯟ ꯌꯥꯏꯔ ꯈꯥꯡꯉꯤꯅꯤ꯫" "ꯑꯁ, ꯇꯥ ꯃꯅꯤ, ꯑꯩꯁꯨꯅꯦ ꯁꯣꯝꯗ ꯏꯀꯥꯏꯕꯅ ꯐ꯭ꯔꯤꯖ ꯇꯧꯈꯤꯗꯅ ꯆꯥꯛꯈꯨꯝꯗ ꯍꯪꯒꯠ ꯍꯟꯗ ꯆꯠꯂꯒ ꯍꯨꯃꯥꯡ ꯇꯥꯍꯜꯂꯨꯏꯅꯤ꯫" "ꯇꯣꯝꯕꯤ, ꯑꯩ ꯌꯥꯝ ꯋꯥꯔꯦ ꯃꯤ, ꯀꯥꯁꯤꯗ ꯏꯊꯟꯇꯒ ꯂꯩꯅꯤꯡꯗ꯭ꯔꯦ꯫ ꯅꯪꯅ ꯆꯠꯈꯤꯕꯁꯦ ꯏꯍꯥꯡ ꯍꯥꯡꯉꯤꯗ꯫ ꯉꯔꯥꯡꯒꯤ ꯃꯇꯝꯗꯣ ꯈꯔ ꯀꯨꯏꯅ ꯐꯥꯔꯒ ꯊꯝꯃꯝꯗꯧꯅꯤ꯫ ꯅꯪꯗꯤ ꯑꯩꯉꯣꯟꯗ ꯐꯥꯎꯔꯤ ꯁꯨꯃꯥꯏꯅ ꯀꯩꯝꯇ ꯐꯥꯎꯗ꯭ꯔꯣ?" ꯀꯩꯅꯣ ꯑꯩꯅ ꯐꯥꯎꯗꯣꯏꯁꯤꯕꯨ, ꯇꯥꯃꯅꯦ?" "ꯑꯩꯕꯨ ꯀꯔꯤ ꯑꯣꯏꯔꯁꯤꯒꯦ, ꯅꯨꯡꯁꯤꯇꯣꯝꯕꯤ?" ꯁꯨꯔ ꯇꯥꯕꯣꯏ ꯇꯥꯗꯕꯣꯏ ꯏꯁꯩ ꯑꯣꯏꯅ ꯉꯪꯂꯛꯏ꯫ "ꯊꯛꯃꯤꯟꯅꯩ ꯍꯨꯗꯤ ꯑꯩꯈꯣꯏ ꯑꯅꯤ, ꯆꯩꯅꯥꯗꯤ ꯐꯪꯍꯧꯏ ꯏꯊꯟꯅꯇ꯫" ꯇꯥꯟꯖꯥꯗꯨꯗ ꯅꯨꯡꯁꯤꯇꯣꯝꯕꯤ ꯈꯪꯅꯣꯛ ꯅꯣꯛꯊꯣꯔꯛꯏ꯫ "ꯇꯥꯃꯅꯦ, ꯀꯔꯤ ꯍꯨꯅꯣ? ꯃꯁꯛ ꯃꯃꯤꯡ ꯇꯥꯛꯎ꯫" ꯃꯅꯤꯆꯟꯗ꯭ꯔ ꯃꯆꯤꯟꯗ ꯉꯨꯔꯨꯡ ꯉꯨꯔꯨꯡ ꯁꯣꯜꯂꯤ꯫ "ꯃꯌꯦꯛ ꯁꯦꯡꯅ ꯗꯣꯡ ꯗꯣꯡ ꯍꯥꯏꯖꯤꯜꯂꯛꯑꯗꯤ ꯑꯉꯥꯡ ꯑꯃ ꯏꯀꯥꯏꯕꯅ ꯃꯃꯥꯏꯁꯦ ꯆꯤꯅꯤ ꯍꯩꯉꯥꯟ ꯃꯅꯤꯁꯦ꯫" "ꯀꯩ ꯍꯥꯏꯕꯅꯣ ꯇꯥꯗ꯭ꯔꯦ꯫" "ꯑꯣ, ꯀꯩꯁꯨ ꯅꯠꯇꯦꯁꯦ, ꯊꯦꯡꯉꯦ, ꯇꯨꯝꯊꯣꯛ꯫ ꯅꯈꯣꯟ ꯅꯨꯡꯁꯤꯕꯗꯣ ꯇꯨꯝꯃꯝꯗꯥꯏꯁꯤꯗ ꯚꯥꯏꯇꯥꯃꯤꯟ ꯑꯣꯏꯅ ꯍꯤꯗꯥꯛ ꯊꯥꯒꯦꯅ ꯇꯧꯔꯛꯄꯅꯤ꯫ ꯄꯣꯊꯥꯔꯣ, ꯄꯣꯊꯥꯔꯣ꯫ Good night." "Good night." ꯐꯣꯟꯗꯨ ꯊꯝꯈ꯭ꯔꯕ ꯃꯇꯨꯡ ꯃꯅꯤꯆꯟꯗ꯭ꯔ ꯃꯆꯤꯟꯗ ꯁꯣꯜꯂꯤ꯫ "ꯅꯨꯡꯁꯤꯕ ꯍꯦꯟꯃꯜꯂꯤ꯫ ꯑꯉꯥꯡ ꯅꯪ ꯀꯦꯁ ꯂꯩ꯫" ꯈꯥꯝꯕ ꯉꯝꯗꯅ ꯊꯥꯡꯂꯤꯕ ꯃꯇꯝ ꯃꯥꯒꯤ ꯈꯣꯡꯊꯥꯡꯗ ꯄꯨꯟꯁꯤ ꯂꯝꯖꯦꯜꯅ ꯑꯃꯨꯛ ꯃꯥꯡ ꯊꯥꯔꯤ꯫ ꯉꯔꯥꯡꯗꯒꯤ ꯉꯁꯤ, ꯉꯁꯤꯗꯒꯤ ꯍꯌꯦꯡ, ꯂꯦꯞꯄ ꯂꯩꯇꯦ꯫ ꯃꯇꯝꯒꯤ ꯏꯔꯩꯅ ꯄꯨꯟꯁꯤ ꯃꯥꯕꯨꯁꯨ ꯆꯦꯟꯗꯨꯅ ꯑꯗꯨꯃꯛ ꯄꯨꯔꯤ꯫ ꯃꯇꯝꯗꯨ ꯁꯨꯝ ꯁꯨꯝ ꯍꯧꯖꯤꯟꯈꯤꯕꯅ ꯅꯣꯡꯊꯥꯡꯒꯤ ꯇ꯭ꯔꯦꯅꯤꯡ ꯃꯇꯝꯁꯨ ꯂꯣꯏꯔꯛꯑꯦ꯫ ꯌꯨꯝ ꯊꯣꯛꯂꯛꯀꯗꯕ ꯉꯁꯤ ꯍꯌꯦꯡꯈꯛ ꯉꯥꯏꯔꯦ꯫ ꯁꯣꯝꯗ ꯃꯅꯤꯆꯟꯗ꯭ꯔ ꯃꯅꯥꯎꯅꯨꯄꯥꯒ ꯐꯣꯟꯗ ꯋꯥꯔꯤ ꯁꯥꯔꯤ꯫ "ꯅꯪꯒꯤ ꯑꯋꯥꯠ ꯑꯄꯥ ꯂꯩꯔꯁꯨ ꯆꯨꯝꯅ ꯑꯗꯨꯝ ꯍꯥꯏꯔꯛꯑꯣ꯫ ꯑꯩꯅ ꯋꯥꯠꯇꯅꯕ ꯄꯤꯔꯛꯀꯅꯤ꯫ ꯇꯧꯕꯇꯕꯨ ꯂꯝ ꯍꯦꯟꯕꯗꯤ ꯌꯥꯗꯦ꯫" "ꯇꯥꯃꯣ, ꯑꯩ ꯀꯩꯁꯨ ꯇꯧꯔꯔꯣꯏꯗ꯫ ꯃꯃꯥꯡꯗ ꯌꯥꯝ ꯋꯥꯈꯜ ꯊꯦꯟꯈ꯭ꯔꯦ꯫" ꯃꯅꯤꯆꯟꯗ꯭ꯔ ꯃꯅꯥꯎꯒꯤ ꯋꯥꯗꯨ ꯇꯥꯔꯒ ꯅꯨꯡꯉꯥꯏꯇꯕꯗꯤ ꯄꯣꯛꯂꯤꯕꯅꯤ꯫ ꯑꯗꯨꯕꯨ ꯋꯥꯗꯨ ꯊꯩꯗꯣꯛꯇꯨꯅ ꯅꯨꯡꯉꯥꯏꯇꯕꯗꯨ ꯎꯠꯊꯣꯛꯇꯕꯤꯗ ꯍꯥꯏꯔꯛꯏ꯫ "ꯍꯣ, ꯑꯗꯨꯅꯤ꯫ ꯂꯝꯕꯤ ꯆꯠꯄꯗ ꯐꯩꯔꯒ ꯈꯣꯏꯗ꯭ꯔꯦꯡ ꯈꯣꯏꯗ꯭ꯔꯥꯡ ꯆꯠꯄꯁꯦ ꯌꯧꯗꯧꯕ ꯃꯐꯝꯗꯣ ꯍꯦꯟꯅ ꯂꯥꯞꯊꯣꯛꯍꯟꯕꯅꯤ꯫ ꯑꯗꯨꯕꯨ ꯈꯣꯏꯔꯝꯂꯁꯨ ꯑꯃꯨꯛ ꯆꯨꯝꯊꯣꯔꯛꯂꯤꯕꯁꯤ ꯌꯥꯝ ꯐꯔꯦ꯫ ꯅꯌꯥꯝꯕ ꯍꯔꯥꯎꯕ ꯄꯣꯛꯏ꯫ ꯑꯗꯨꯕꯨꯅꯦ, ꯍꯔꯥꯎꯔꯤꯁꯦ ꯃꯇꯝ ꯈꯔ ꯈꯛꯀꯤ ꯑꯣꯏꯍꯟꯒꯅꯨ꯫" "ꯍꯣꯏ ꯇꯥꯃꯣ, ꯑꯩ ꯚꯥꯞ ꯇꯥꯔꯦ꯫ ꯑꯗꯨꯒ ꯑꯩꯅ ꯍꯥꯏꯅꯤꯡꯕ ꯑꯃꯒ ꯂꯩ꯫" "ꯀꯩ ꯋꯥꯅꯣ ꯇꯥꯃꯣ?" "ꯄꯥꯟꯊꯣꯏꯒꯤ ꯃꯇꯥꯡꯗꯅꯦ꯫" ꯁꯣꯚꯥꯆꯟꯗ꯭ꯔ ꯃꯁꯥꯗꯣ ꯉꯥꯏꯍꯥꯛ ꯁ꯭ꯋꯥꯏ ꯂꯥꯎꯏ꯫ "ꯅꯪ ꯅꯌꯥꯝꯕꯒꯤ ꯃꯇꯦꯡ ꯈꯔ ꯄꯥꯡꯉꯨ꯫" "ꯍꯥꯏꯌꯣ ꯇꯥꯃꯣ, ꯑꯩ ꯂꯣꯏꯅꯃꯛ ꯇꯧꯒꯦ꯫" ꯃꯅꯤꯆꯟꯗ꯭ꯔ ꯃꯅꯥꯎꯒ ꯋꯥꯔꯤ ꯁꯥꯔꯕ ꯃꯇꯨꯡ, ꯃꯅꯤꯆꯟꯗ꯭ꯔ ꯅꯦ ꯇꯥꯕꯒꯤ ꯁꯣꯔ ꯑꯁꯥꯡꯕ ꯑꯃ ꯍꯣꯟꯇꯣꯛꯏ꯫ ꯃꯥ ꯊꯕꯛ ꯆꯠꯂꯝꯗꯥꯏꯒꯤ ꯃꯐꯤ ꯑꯃꯨꯛ ꯄ꯭ꯔꯞ ꯄ꯭ꯔꯞ ꯂꯣꯏꯁꯤꯜꯂꯦ꯫ ꯃꯦꯝꯆꯥ ꯆꯪꯂꯛꯇꯨꯅ, "ꯆꯥꯛꯁꯦ ꯂꯣꯏꯔꯕꯅꯦ, ꯅꯪꯕꯨ ꯈꯤꯇꯗꯤ ꯍꯨꯛꯈꯣꯗ ꯏꯕꯨꯡꯉꯣ꯫" "ꯌꯥꯔꯅꯤꯗ ꯏꯃꯥ, ꯑꯩ ꯆꯥꯔꯣꯏꯒꯦ꯫ ꯉꯁꯥꯏ ꯇꯟ ꯆꯥꯁꯤꯟꯈꯤꯕꯒꯤ ꯄꯨꯛꯁꯦ ꯏꯊꯟ ꯊꯜꯂꯦ꯫ ꯑꯗꯣ ꯂꯥꯝꯃꯛꯑꯒꯅ ꯀꯩ ꯀꯩꯅꯣ ꯈꯔ ꯄꯨꯛ ꯊꯟꯗꯧꯕ ꯑꯃ ꯆꯥꯔꯒꯦ꯫" "ꯅꯁꯥꯗꯣ ꯁꯣꯛꯀꯅꯤ ꯋꯥꯅꯦ, ꯆꯥꯕ ꯊꯛꯄ ꯅꯤꯌꯣꯝ ꯅꯥꯏꯗ꯭ꯔꯗꯤ ꯍꯛꯆꯥꯡꯁꯨ ꯁꯣꯛꯂꯛꯄꯅꯤꯅꯦ ꯅꯪꯕꯣ꯫" "ꯉꯥꯡꯉꯤꯗꯀꯣ ꯑꯩꯈꯣꯏ ꯏꯃꯥꯁꯦ꯫ ꯑꯩꯅ ꯁꯣꯝꯗ ꯄ꯭ꯔꯃꯣꯁꯟ ꯀꯥꯔꯝꯗꯥꯏꯒꯤ ꯐꯤꯒꯔ ꯀꯟꯅ ꯁꯦꯝꯃꯤ꯫ ꯍꯩꯃꯥ, ꯍꯟꯗꯛꯇ ꯄ꯭ꯔꯃꯣꯁꯟ ꯀꯥꯕꯗ ꯉꯥꯏꯔꯤ, ꯑꯃꯨꯛꯁꯨ ꯀꯥꯗꯧꯔꯕꯣ? ꯀꯩꯅꯣ, ꯅꯣꯏꯒꯤ ꯊꯕꯛꯀꯤ ꯄ꯭ꯔꯃꯣꯁꯟꯁꯤ ꯌꯥꯝ ꯀꯨꯡꯉꯤꯅ?" "ꯏꯃꯥ, ꯏꯃꯥꯒꯤ ꯅꯦꯠꯋꯥꯔꯛ ꯀꯥꯅꯕ ꯑꯦꯟꯇꯦꯅꯥꯗꯣ ꯇꯤꯛꯑꯕ꯭ꯔꯥ ꯅꯠꯇ꯭ꯔꯒ ꯈꯣꯏꯔꯕ꯭ꯔꯥ ꯀꯩꯅꯣꯝ ꯇꯧꯔꯦ꯫ ꯑꯩꯅ ꯍꯥꯏꯕꯗꯤ ꯊꯕꯛꯀꯤ ꯅꯠꯇꯦ, ꯑꯃ ꯑꯃꯗꯨꯅꯦꯕ꯫ ꯏꯪꯒꯤꯠꯇ ꯈꯪꯅꯁꯤꯀꯣ, ꯗꯥꯏꯔꯦꯛ ꯍꯥꯏꯕ ꯏꯀꯥꯏꯖꯩ꯫" "ꯑꯦ!" ꯃꯆꯥꯅꯨꯄꯥꯒꯤ ꯆꯣꯏꯇ꯭ꯔꯪ ꯄꯥꯇ꯭ꯔꯪ ꯈꯔ ꯂꯣꯜꯂꯝꯂꯒ ꯊꯕꯛ ꯆꯠꯈꯤꯕꯗꯣ ꯃꯦꯝꯆꯥ ꯌꯦꯡꯗꯨꯅ ꯂꯩꯍꯧꯏ꯫ ꯃꯕꯨꯛꯅꯤꯡꯗꯅ ꯈꯜꯂꯤ, "ꯉꯥꯎꯏꯗꯀꯣ ꯑꯩꯒꯤ ꯏꯆꯥ ꯑꯆꯧꯕꯁꯦ꯫" ꯁꯣꯝꯗ ꯄꯥꯟꯊꯣꯏ ꯅꯣꯡꯃ ꯅꯣꯡꯃꯒꯤ ꯐꯖꯈꯠꯂꯛꯂꯤ꯫ ꯅꯨꯡꯁꯤꯇꯣꯝꯕꯤ ꯃꯕꯥꯅꯤ ꯄꯥꯔꯇꯤ ꯑꯣꯏꯈ꯭ꯔꯦ ꯃꯀꯦ ꯁꯦꯝꯕꯗ꯫ ꯅꯦꯜ ꯄꯣꯂꯤꯁꯄꯨ ꯁꯪꯃꯤꯟꯅꯕꯋꯣ, ꯁꯝꯕꯨ ꯇꯤꯡꯃꯤꯟꯅꯕꯋꯣ, ꯑꯃꯨꯛꯇꯣꯏꯕ ꯂꯣꯏꯔꯦ꯫ ꯅꯨꯡꯁꯤꯇꯣꯝꯕꯤꯗꯤ ꯃꯅꯤꯆꯟꯗ꯭ꯔꯅ ꯀꯦꯔꯒ ꯂꯩꯌꯨ ꯍꯥꯏꯔꯛꯄꯗꯨꯗ ꯀꯥ ꯑꯃ ꯍꯦꯟꯖꯤꯟꯈ꯭ꯔꯦ꯫ ꯀꯥ ꯑꯃ ꯍꯦꯟꯖꯤꯟꯕꯗꯨꯅ ꯐꯖꯕꯁꯨ ꯂꯝ ꯌꯧꯈ꯭ꯔꯦ꯫ ꯃꯆꯥꯒ ꯃꯃꯧꯒꯒꯤ ꯀꯨꯝꯍꯩꯗꯣ ꯁꯤꯂꯥ ꯅꯣꯛꯃꯤ ꯅꯣꯛꯃꯤ ꯌꯦꯡꯖꯔꯤꯕꯅꯤ꯫ ꯅꯣꯡꯊꯥꯡ ꯊꯣꯛꯂꯛꯄ ꯃꯇꯝ ꯌꯧꯔꯛꯂꯕꯅꯤꯅ ꯂꯨꯍꯣꯡꯕꯒꯤ ꯋꯥꯁꯨ ꯂꯦꯞꯅꯔꯁꯦ ꯍꯥꯏꯗꯅ ꯑꯍꯜꯁꯤꯡ ꯂꯥꯛꯇꯨꯅ ꯅꯨꯃꯤꯠ ꯊꯕꯥꯜ ꯌꯦꯡꯅꯔꯦ꯫ ꯋꯥꯔꯣꯏꯄꯣꯠ ꯑꯃ ꯍꯥꯟꯅ ꯄꯨꯊꯣꯛꯂꯒ ꯅꯨꯃꯤꯠ ꯆꯞ ꯆꯥꯕꯤ ꯁꯣꯏꯐꯗꯅ ꯍꯥꯏꯅꯔꯁꯦ ꯍꯥꯏꯗꯅ ꯋꯥ ꯇꯥꯅꯕ ꯂꯣꯏꯈ꯭ꯔꯕꯅꯤ꯫ ꯅꯨꯡꯁꯤꯇꯣꯝꯕꯤꯒꯤ ꯑꯋꯨꯟꯄꯣꯠ ꯂꯥꯡꯕ ꯍꯧꯏ꯫ ꯄꯥꯟꯊꯣꯏꯅ ꯃꯆꯜꯒꯤ ꯑꯄꯥꯝ ꯄꯥꯝꯗ ꯄꯪꯍꯪꯗ ꯍꯪꯉꯤ, ꯑꯗꯨꯒ ꯍꯥꯏꯗꯣꯔꯛꯏꯕ ꯋꯥꯅ ꯅꯥꯇꯩ ꯆꯥꯕꯗꯤ ꯑꯃꯠꯇ ꯍꯦꯛ ꯍꯥꯏꯔꯛꯇꯦ꯫ "ꯇꯣꯝꯕꯤ, ꯅꯪꯁꯦ ꯑꯣꯟꯊꯣꯛꯄꯅꯤꯗꯀꯣ꯫ ꯑꯋꯣꯏꯕ ꯑꯃ ꯍꯥꯏꯌꯨ ꯀꯩꯗꯧꯒꯦ?" "ꯑꯁ, ꯀꯩꯕꯨ ꯍꯥꯏꯗꯣꯏꯅꯣꯗ ꯏꯅꯝꯃ꯫ Gas frame, cylinder, dining table, sofa, TV, ꯇꯥꯃꯅꯤ ꯍꯣꯏꯒꯤꯁꯨ ꯂꯣꯏ ꯂꯩꯍꯧꯋꯦꯕ꯫" "ꯕꯦꯝꯃ, ꯑꯣꯟꯁꯤꯜꯂꯒ ꯍꯪꯉꯨꯔꯅꯨ꯫ ꯃꯁꯤ ꯃꯥꯒꯤ ꯊꯣꯛꯄ ꯑꯃ ꯍꯦꯛꯇ ꯉꯥꯡꯂꯛꯄꯅꯤ꯫ ꯃꯉꯣꯟꯗ ꯍꯪꯉꯗꯤꯅꯦ, ꯑꯣꯏꯔꯔꯣꯏ꯫" "ꯀꯩꯅꯣ ꯏꯃꯥ, ꯑꯩꯗꯤ ꯑꯁꯦꯡꯕ ꯍꯥꯏꯖꯕꯅꯤ꯫ ꯀꯩꯅꯣ ꯈꯪꯗꯦ ꯅꯣꯏꯁꯦ꯫ ꯑꯆꯨꯝꯕ ꯋꯥꯁꯤꯕꯨꯅꯦ ꯍꯦꯛꯇ ꯑꯐꯩꯕ ꯇꯥꯍꯜꯂꯤ꯫ ꯃꯤꯒꯤ ꯂꯩꯍꯧꯋꯦꯕꯨ ꯂꯩꯍꯧꯋꯦ ꯍꯥꯏꯕꯅꯤ ꯀꯩꯅꯣ꯫" ꯅꯨꯡꯁꯤꯇꯣꯝꯕꯤ ꯍꯟꯗꯛꯇꯤ ꯅꯤꯡꯉꯥꯏ ꯌꯥꯝ ꯀꯟꯈꯠꯂꯛꯂꯦ꯫ ꯈꯤꯇꯪ ꯇꯧꯕꯒ ꯄꯩꯊꯣꯛꯀ ꯄꯩꯁꯤꯟꯒ ꯌꯥꯝ ꯍꯩꯔꯦ꯫ ꯃꯌꯨꯝ ꯊꯥꯗꯣꯛꯂꯝꯗꯥꯏꯒꯤ ꯑꯣꯏꯅꯔꯤꯕ ꯍꯥꯏꯗꯣ ꯑꯣꯏꯔ ꯃꯥꯜꯂꯦ꯫ ꯁꯤꯂꯥ ꯃꯆꯥꯒꯤ ꯃꯇꯧꯗꯨ ꯎꯔꯒ ꯍꯦꯟꯅ ꯍꯦꯟꯅ ꯅꯨꯡꯁꯤꯕ ꯑꯗꯨꯝ ꯍꯦꯟꯒꯠꯂꯛꯏ꯫ ꯅꯨꯡꯁꯤꯇꯣꯝꯕꯤꯒ ꯑꯣꯟꯁꯤꯟꯅꯔꯒ ꯋꯥ ꯇꯥꯅꯕ ꯑꯣꯏꯔꯔꯣꯏ ꯈꯪꯂꯗꯨꯅ ꯄꯥꯟꯊꯣꯏ ꯃꯥꯅ ꯊꯣꯛꯄ ꯑꯃ ꯍꯣꯠꯅꯔꯦ꯫ ꯃꯥꯅ ꯇꯧꯔꯤꯕ ꯄꯨꯝꯕ ꯅꯣꯡꯊꯥꯡꯗ ꯄꯥꯎ ꯇꯝꯗꯨꯅ ꯈꯪꯍꯜꯂꯤ꯫ ꯄꯥꯟꯊꯣꯏꯒꯤ ꯑꯗꯨꯒꯨꯝꯕ ꯃꯇꯧꯗꯨ ꯎꯔꯒ ꯅꯣꯡꯊꯥꯡ ꯃꯊꯃꯣꯏꯗ ꯄꯣꯡꯂꯤꯕꯅꯤ, "ꯑꯩꯒꯤ ꯅꯨꯄꯤꯗꯒꯤ ꯍꯦꯟꯅ ꯐꯕ ꯀꯅꯥꯝꯇ ꯂꯩꯇꯦ" ꯍꯥꯏꯗꯨꯅ꯫ ꯅꯣꯡꯊꯥꯡ ꯊꯣꯛꯂꯝꯗꯥꯏꯒꯤ ꯅꯣꯡ ꯅꯤꯅꯤꯒꯤ ꯃꯇꯝꯗꯨ ꯉꯥꯏꯅꯕꯗ ꯃꯌꯥꯝꯁꯤ ꯁꯨꯃꯥꯡ ꯂꯤꯂꯥ, ꯂꯥꯁ ꯁꯣ ꯌꯦꯡꯒꯗꯧꯕꯒꯤ ꯉꯥꯏꯅꯕꯒ ꯆꯞ ꯍꯦꯛ ꯃꯥꯟꯅꯩ꯫ ꯐꯝꯕꯗ ꯌꯥꯡꯂꯦꯟ ꯅꯥꯕꯗꯧꯅ, ꯉꯥꯏꯕꯗ ꯘꯔꯤ ꯀꯇꯥ ꯐꯥꯎ ꯏꯟꯗꯨꯅ ꯆꯠꯍꯟꯅꯤꯡꯕ ꯍꯥꯏꯗꯨ ꯌꯧꯏ꯫ ꯉꯥꯏꯕ ꯀꯜꯂꯒ ꯕꯁ ꯐꯪꯉꯤ ꯍꯥꯏꯕꯗꯧꯅ ꯅꯣꯡꯊꯥꯡꯒꯤ ꯍꯋꯥꯗ ꯊꯧꯕ ꯕꯁꯁꯨ ꯁ꯭ꯇꯥꯔꯠ ꯇꯧꯒꯗꯧꯕꯒꯤ ꯈꯥꯝꯗꯨꯅ ꯂꯩꯔꯦ꯫ ꯉꯥꯏꯍꯥꯛꯇꯪꯗꯨꯗ ꯅꯪꯍꯧꯔꯔꯣꯏ ꯃꯇꯥꯒꯨꯝ ꯄꯥꯟꯊꯣꯏꯒ ꯀꯣꯏꯅꯕ ꯅꯨꯄꯤ ꯑꯣꯏꯅꯕꯗꯧꯅ ꯋꯥꯔꯤ ꯆꯤꯛꯊꯅꯔꯤ ꯐꯣꯟꯗ꯫ "ꯎꯇꯤ ꯒ꯭ꯔꯤꯟ ꯃꯆꯨꯗꯣ ꯍꯥꯎꯅ ꯊꯣꯡꯉꯒ ꯃꯣꯔꯣꯛ ꯁꯥꯇꯛ ꯇꯧꯕ ꯑꯃ ꯃꯦꯠꯂꯝꯃꯨ꯫ ꯄꯨꯈꯝꯗ ꯎꯇꯤꯒ ꯈꯨꯕꯤꯒ ꯂꯥꯟ ꯁꯣꯛꯅꯒꯦ꯫" "ꯊꯣꯡꯉꯝꯒꯦ꯫ ꯑꯇꯩꯗꯤ?" "ꯑꯗꯨꯗꯒꯤ ꯑꯩꯈꯣꯏꯒꯤ ꯃꯔꯣꯏ ꯅꯥꯀꯨꯞꯄꯤ ꯂꯩꯕ꯭ꯔꯣ?" "ꯂꯩꯌꯦ꯫" "ꯑꯗꯨꯃꯅꯦ, ꯕꯣꯔꯤꯒ ꯃꯣꯔꯣꯛ ꯇꯪꯈꯥꯏꯒ ꯃꯁꯛ ꯃꯀꯦ ꯁꯦꯝꯃꯒ ꯊꯣꯡꯉꯝꯃꯨ꯫ ꯎꯇꯤꯒ ꯀꯝꯄꯤꯇꯤꯁꯟ ꯇꯧꯍꯟꯒꯦ꯫" "ꯑꯗꯨꯅ ꯌꯥꯔꯕ ꯗꯗꯥ?" "ꯌꯥꯗꯦꯗ, ꯌꯥꯝ ꯋꯥꯠꯂꯤꯗ꯫" "ꯑꯋꯥꯠꯄꯗꯣ ꯍꯥꯏꯔꯣ, ꯑꯩ ꯂꯣꯏ ꯇꯧꯔꯝꯒꯦꯕ꯫" "ꯀꯣꯏꯔꯥꯎꯅꯕꯤ ꯃꯤꯁꯅꯥ ꯑꯅꯤ, ꯇꯨꯝꯇꯛ ꯇꯧꯕꯤ ꯅꯥꯇꯣꯟ, ꯇꯕꯥꯔꯕꯤ ꯆꯤꯟꯕꯥꯜꯅ ꯄꯇꯥ ꯇꯥꯔꯤꯕ ꯃꯥꯏ ꯃꯇꯤꯛꯇꯣ ꯅꯣꯛꯐꯦꯠ ꯇꯧꯅ ꯊꯣꯡꯖꯤꯟꯗ ꯑꯩꯕꯨ welcome ꯇꯧꯔꯣ꯫ ꯃꯗꯨꯅꯅꯦ, ꯊꯃꯣꯏꯒꯤ ꯃꯊꯦꯜ ꯑꯃ ꯑꯣꯏꯔꯒ ꯅꯨꯡꯁꯤꯕꯗ ꯃꯍꯥꯎ ꯍꯥꯞꯀꯦ꯫" ꯄꯥꯟꯊꯣꯏ ꯃꯆꯤꯟꯗꯨ ꯈꯨꯝꯂꯒ ꯐꯣꯟ ꯄꯥꯏꯅ ꯄꯥꯏꯅ ꯅꯣꯛꯏ꯫ "ꯅꯣꯛꯀꯅꯨꯅꯦ, ꯐꯥꯒꯤ ꯅꯠꯇꯦꯃꯤ꯫" "ꯍꯣꯏꯕ꯫" "ꯑꯗꯨꯗꯤ ꯌꯥꯅꯔꯁꯤꯀꯣ?" "ꯌꯥꯅꯔꯁꯦ꯫" "ꯏꯍꯦ, ꯑꯃ ꯋꯥꯠꯂꯤ꯫" "ꯀꯩꯕꯨꯅꯣ?" ꯅꯣꯡꯊꯥꯡꯒꯤ ꯋꯥꯗꯨ ꯁꯨꯔꯨ ꯁꯨꯔꯨ ꯅꯩꯁꯤꯜꯂꯒ, "ꯑꯦꯒ꯭ꯔꯤꯃꯦꯟꯒꯤ ꯋꯥꯅꯤꯗ, ꯃꯗꯨꯃ ꯌꯨꯝ ꯌꯧꯕꯒ ꯊꯕꯛ ꯄꯥꯏꯈꯠꯀꯦ꯫ ꯍꯧꯖꯤꯛꯀꯤ ꯑꯣꯏꯅꯗꯤ ꯁ꯭ꯋꯥꯏꯗ ꯐꯨꯜ ꯁ꯭ꯇꯣꯞ꯫" ꯄꯥꯟꯊꯣꯏ ꯅꯣꯡꯊꯥꯡꯅ ꯍꯥꯏꯔꯤꯗꯣ ꯇꯥꯗꯤ ꯇꯥꯍꯧꯏ, ꯑꯗꯨꯕꯨ ꯇꯥꯗꯕ ꯁꯥꯔꯒ, "ꯀꯩ ꯍꯥꯏꯕꯅꯣ ꯗꯗꯥ?" "ꯀꯩꯁꯨ ꯅꯠꯇꯦꯗ, ꯏꯟꯁꯥꯡ ꯍꯥꯎꯍꯜꯂꯝꯃꯣ꯫ ꯑꯩ ꯌꯨꯝ ꯌꯧꯔꯛꯄꯒꯅꯦ ꯊꯕꯛ ꯌꯥꯝꯃꯤ ꯍꯥꯏꯕ꯫" ꯄꯥꯟꯊꯣꯏ ꯈꯣꯟꯖꯦꯜ ꯊꯣꯛꯇꯕꯤ ꯃꯊꯟꯇ ꯅꯣꯛꯏ꯫ "ꯐꯔꯦ ꯐꯔꯦ, ꯑꯩ ꯆꯪꯉꯒꯦ, ꯐꯣꯟ ꯊꯝꯃꯒꯦꯀꯣ꯫" "ꯇꯦꯛꯇ ꯀꯥꯏꯗꯅ ꯌꯧꯔꯛꯎꯀꯣ ꯗꯗꯥ, ꯑꯩ ꯌꯨꯝꯗ ꯉꯥꯏꯔꯝꯒꯦ꯫" "ꯍꯣꯏ ꯍꯣꯏ꯫" ꯐꯣꯟꯗꯨ ꯀꯛꯂꯒ ꯅꯣꯛꯐꯦꯠ ꯇꯧꯅ ꯁ꯭ꯀ꯭ꯔꯤꯟꯗꯨꯗ ꯌꯦꯡꯗꯨꯅ ꯂꯩ꯫ ꯃꯆꯤꯟꯗꯁꯨ ꯁꯣꯜꯂꯤ꯫ ꯅꯨꯡꯁꯤꯔꯦꯗ ꯁꯩꯇ꯫ ꯗꯗꯥ, ꯑꯩ ꯌꯨꯝꯗ ꯉꯥꯏꯔꯝꯒꯦ ꯀꯥꯏꯅ ꯍꯥꯏꯖꯤꯜꯂꯛꯄꯁꯤꯗꯤ꯫ ꯑꯦꯔꯣꯄ꯭ꯂꯦꯟꯁꯤ ꯑꯩꯅ ꯑꯣꯏꯅ ꯊꯧꯔꯒ ꯌꯨꯝꯗ ꯗꯥꯏꯔꯦꯛ ꯍꯦꯛꯇ ꯈꯥꯝꯃꯅꯤꯀꯣ ꯉꯁꯤ꯫ ꯁꯣꯝꯗ ꯄꯥꯟꯊꯣꯏꯁꯨ ꯐꯣꯟ ꯊꯝꯈꯤꯕꯒ ꯆꯥꯛꯈꯨꯝꯗ ꯍꯣꯠꯇꯅ ꯆꯦꯟꯁꯤꯜꯂꯛꯏ꯫ ꯏꯜꯂꯤꯕ ꯐꯤꯗꯣ ꯈ꯭ꯋꯥꯡꯆꯦꯠ ꯂꯥꯈꯠꯂꯦ, ꯑꯗꯨꯒ ꯑꯦꯟꯁꯥꯡ ꯃꯌꯥꯟ ꯃꯌꯥꯟ ꯁꯦꯝꯒꯠꯄ ꯍꯧꯏ꯫ ꯅꯨꯡꯁꯤꯇꯣꯝꯕꯤ ꯆꯪꯉꯛꯑꯒ, "ꯏꯅꯝꯃ, ꯀꯩꯀꯩ ꯊꯣꯡꯗꯣꯏꯅꯣ? ꯇꯥꯆꯧꯅ ꯀꯩ ꯆꯥꯅꯤꯡꯉꯦꯅ ꯍꯥꯏꯔꯛꯏꯅꯣꯕ?" "ꯎꯇꯤꯅꯦ, ꯑꯗꯨꯒ ꯃꯔꯣꯏ ꯊꯣꯡꯕ ꯑꯃꯒ ꯇꯧꯔꯝꯃꯣꯅ ꯍꯥꯏꯌꯦ꯫" "ꯏꯁ, ꯑꯗꯨꯗꯤ ꯑꯩꯒꯤ ꯄꯥꯝꯖꯕꯤ ꯉꯥꯛꯇꯅꯤꯍꯦ꯫ ꯀꯩꯀꯩ ꯁꯦꯝꯍꯧꯒꯦ ꯏꯅꯝꯃ?" "ꯎꯇꯤ ꯑꯁꯪꯕꯒꯤ ꯃꯌꯥꯟꯗꯤ ꯑꯝꯇ ꯂꯩꯇꯦ꯫ ꯏꯃꯥꯗ ꯏꯪꯈꯣꯜꯗꯒꯤ ꯈꯔ ꯊꯤꯕꯤꯔꯛꯑꯣꯅ ꯍꯥꯏꯁꯤꯔ ꯇꯣꯝꯕꯤ?" ꯁꯤꯂꯥ ꯁꯥꯟꯅꯔꯤꯕ ꯋꯥꯔꯤꯗꯨ ꯆꯪꯂꯛꯄꯗ ꯍꯥꯏꯔꯞ ꯇꯥꯍꯧꯕꯗꯒꯤ ꯍꯪꯂꯛꯏ꯫ "ꯎꯇꯤ ꯃꯌꯥꯟ ꯍꯥꯏꯕ꯭ꯔꯣ ꯅꯣꯏꯒꯤꯗꯨꯕꯣ?" "ꯍꯣꯏ ꯏꯃꯥ, ꯅꯆꯥꯅꯨꯄꯥ ꯄꯨꯛꯆꯥꯎꯗꯨꯅ ꯏꯅꯝꯃꯗꯅꯦ ꯎꯇꯤ ꯆꯥꯅꯤꯡꯉꯦꯅ ꯗꯤꯃꯥꯟ ꯇꯧꯁꯤꯜꯂꯦ꯫ ꯑꯝꯇ ꯀꯩ ꯀꯩꯅꯣ ꯒ꯭ꯔꯤꯟ ꯑꯣꯏꯕ ꯌꯥꯕ ꯃꯌꯥꯟ ꯊꯤꯕꯤꯔꯣ꯫" "ꯆꯥꯗꯕ ꯀꯨꯏꯔꯕꯒꯤ ꯆꯥꯅꯤꯡꯉꯝꯅꯤꯅꯦ꯫ ꯐꯔꯦ ꯐꯔꯦ, ꯊꯤꯔꯨꯈꯤꯒꯦ, ꯊꯤꯔꯨꯈꯤꯒꯦ꯫" ꯁꯤꯂꯥ ꯄ꯭ꯔꯞ ꯄ꯭ꯔꯞ ꯊꯣꯛꯈ꯭ꯔꯦ꯫ ꯅꯨꯡꯁꯤꯇꯣꯝꯕꯤ ꯃꯅꯝꯃꯗ ꯐꯠ ꯑꯣꯟꯁꯤꯜꯂꯛꯏ, ꯑꯗꯨꯒ ꯐꯝꯊꯔꯒ ꯃꯜꯂꯤꯕ ꯃꯔꯣꯏ ꯅꯥꯀꯨꯞꯄꯤꯗꯨ ꯃꯥꯁꯨ ꯌꯥꯎꯁꯤꯜꯂꯤ꯫ ꯃꯆꯤꯟꯗꯨꯁꯨ ꯂꯦꯞꯇꯦ꯫ "ꯏꯅꯝꯃ, ꯇꯥꯆꯧꯅ ꯀꯦꯔꯒ ꯂꯩꯔꯝꯃꯨ ꯀꯥꯏꯅ ꯍꯥꯏꯗ꯭ꯔꯣ?" "ꯍꯥꯏꯗꯦꯗ꯫" "ꯍꯥꯏꯔꯝꯅꯤꯗ, ꯑꯩꯁꯨ ꯈꯪꯉꯤ꯫ ꯀꯦꯔ ꯂꯩꯔꯝꯃꯨ, ꯅꯨꯡꯁꯤꯠ ꯇꯥꯔꯕ ꯊꯃꯣꯏꯁꯦ ꯅꯪꯒꯤ ꯃꯥꯏꯊꯣꯡ ꯌꯦꯡꯂꯒ ꯔꯤꯐꯤꯜ ꯇꯧꯒꯦ ꯀꯥꯏꯅ꯫" "ꯑꯁ, ꯇꯣꯝꯕꯤ, ꯅꯪꯁꯤꯗꯤꯕ꯫" "ꯍꯥꯏꯔꯝꯅꯤ ꯈꯪꯉꯦꯕ꯫ ꯑꯩꯈꯣꯏ ꯇꯥꯃꯅꯤꯅꯁꯨ ꯌꯥꯝ ꯍꯥꯏꯕ ꯗꯥꯏꯂꯣꯛꯅꯤ꯫ ꯅꯨꯄꯥꯈꯩꯁꯦ ꯃꯥꯒꯤ ꯅꯨꯄꯤꯗ ꯁꯨꯃꯥꯏꯅ ꯂꯣꯏꯅ ꯍꯥꯏꯅꯩꯌꯦ꯫" ꯄꯥꯟꯊꯣꯏ ꯇꯞꯅ ꯅꯣꯛꯂꯝꯕꯗꯣ ꯈꯥꯡꯕ ꯉꯝꯂꯛꯇ꯭ꯔꯗꯨꯅ ꯈꯣꯟꯖꯦꯜ ꯊꯣꯛꯅ ꯅꯣꯛꯊꯣꯔꯛꯏ꯫ "ꯏꯅꯝꯃꯅ ꯅꯣꯛꯄꯁꯦ ꯔꯥꯁꯤ ꯆꯕꯨꯟ ꯆꯕꯨꯟ ꯆꯣꯡꯊꯣꯔꯛꯏ꯫ ꯍꯣꯔꯦꯟ ꯇꯥꯆꯧ ꯌꯧꯔꯛꯄꯗ ꯊꯣꯡꯖꯤꯟꯗ ꯋꯥꯟꯊꯅꯕ ꯏꯅꯝꯃ ꯅꯪ ꯇꯤꯀꯤ ꯍꯣꯠꯂꯒ ꯅꯣꯛꯍꯟꯒꯦ ꯈꯪꯅꯤꯕ꯫" "ꯇꯣꯝꯕꯤ, ꯑꯩꯗꯤ ꯄꯦꯜꯂꯕꯅꯤ ꯅꯪꯒꯤ ꯋꯥꯁꯤꯗꯤꯕꯀꯣ꯫ ꯑꯗꯣ ꯀꯦꯁꯤꯀꯣ ꯏꯅꯝꯃ?" "ꯀꯦꯔꯣꯏꯗ, ꯌꯨꯝꯗ ꯂꯩꯕꯕꯨ꯫" ꯅꯨꯡꯁꯤꯇꯣꯝꯕꯤ ꯃꯔꯛ ꯊꯠꯅ, "ꯏꯁ, ꯌꯨꯝꯗ ꯂꯩꯔꯁꯨ ꯉꯁꯤꯗꯤ ꯁ꯭ꯄꯦꯁꯦꯜ ꯏꯚꯦꯟ ꯑꯃ ꯊꯣꯛꯑꯗꯧꯅꯤ ꯀꯩꯅꯣ ꯏꯅꯝꯃ꯫ ꯔꯤꯇꯔꯟ ꯑꯣꯐ ꯑꯩꯈꯣꯏ ꯇꯥꯆꯧꯅ ꯐꯤꯜꯝ ꯑꯃ ꯅꯝꯕꯒ ꯆꯞ ꯃꯥꯟꯅꯗꯣꯏꯅꯤ꯫ ꯌꯦꯡꯉꯨꯀꯣ, ꯍꯣꯔꯦꯟ ꯑꯩꯈꯣꯏ ꯏꯃꯥꯅꯒ ꯇꯧꯕ ꯑꯦꯛꯇꯤꯡꯗꯣ ꯗ꯭ꯔꯃꯥ ꯇꯥꯗꯣꯏꯅꯤ ꯇꯥꯆꯧ ꯌꯧꯔꯛꯄꯗ꯫ ꯏꯃꯥꯒꯤ ꯏꯕꯨꯡꯉꯣ, ꯏꯆꯥꯒꯤ ꯃꯁꯛ ꯎꯔꯛꯇꯕ ꯀꯨꯏꯔꯕꯅꯦ, ꯅꯪꯕꯨ ꯀꯔꯤꯝꯇ ꯆꯥꯗ꯭ꯔꯣ? ꯅꯌꯥꯡꯒ ꯏꯀꯪ ꯀꯪꯁꯤꯜꯂꯤꯁꯤꯕꯨ ꯀꯥꯏꯅ꯫ ꯃꯤꯠꯇꯕꯨ ꯎꯏꯗ ꯏꯅꯝꯃ꯫" ꯄꯥꯟꯊꯣꯏ ꯅꯨꯡꯁꯤꯇꯣꯝꯕꯤꯒꯤ ꯋꯥ ꯃꯌꯥꯝꯗꯨꯗ ꯒ꯭ꯌꯥꯟ ꯉꯥꯎꯔꯦ꯫ ꯃꯥ ꯅꯣꯛꯄ ꯅꯠꯇꯅ ꯈꯨꯝꯐꯝ ꯈꯪꯖꯤꯜꯂꯛꯇ꯭ꯔꯦ꯫ ꯅꯨꯡꯁꯤꯇꯣꯝꯕꯤ ꯃꯈꯥ ꯇꯥꯔꯛꯏ꯫ "ꯑꯗꯩꯗꯤ ꯇꯥꯆꯧꯅꯒ ꯏꯅꯝꯃ ꯎꯕꯗ, "ꯅꯨꯡꯁꯤꯕꯤ, ꯎꯗꯕ ꯀꯨꯏꯕꯩꯔꯥ ꯀꯩꯅꯣ, ꯅꯪꯁꯨ ꯑꯣꯟꯊꯣꯛꯅ ꯐꯖꯔꯝꯃꯦꯗ꯫ ꯊꯃꯣꯏꯁꯤ ꯕꯟꯗꯣꯞ ꯊꯝꯃꯒ ꯉꯥꯏꯍꯥꯛꯇ ꯏꯅꯥꯛꯇ ꯂꯩꯕꯤꯌꯨ" ꯀꯥꯏꯅ ꯍꯥꯏꯗꯣꯏꯅꯤ ꯃꯤ꯫ ꯑꯁ, ꯑꯩꯗꯤ ꯈꯜꯂꯨ ꯈꯜꯂꯨꯔꯒꯅꯦ ꯌꯥꯝ ꯅꯣꯛꯅꯤꯡꯉꯤꯗ꯫ ꯄꯥꯟꯊꯣꯏ ꯅꯣꯛꯅ ꯅꯣꯛꯅ ꯏꯀꯥꯏꯕꯣꯏ ꯀꯩꯕꯣꯏ ꯅꯨꯡꯁꯤꯇꯣꯝꯕꯤꯒꯤ ꯄꯥꯝꯕꯣꯝꯗ ꯃꯈꯨꯠꯇꯨꯅ ꯁꯦꯠ ꯊꯥꯔꯛꯏ꯫ ꯅꯨꯡꯁꯤꯇꯣꯝꯕꯤꯁꯨ ꯅꯣꯛꯂꯗꯨꯅ ꯊꯥꯔꯛꯏꯕ ꯃꯐꯝꯗꯨꯗ ꯅꯥꯜꯂꯦ꯫ ꯑꯗꯣ ꯏꯅꯝꯃ, ꯋꯥ ꯑꯃ ꯍꯪꯒꯦ꯫ ꯅꯪꯅ ꯍꯪꯉꯛꯇꯣꯏꯕ ꯋꯥꯁꯦ ꯑꯩ ꯀꯤꯔꯦꯀꯣ ꯇꯣꯝꯕꯤ꯫ ꯀꯤꯒꯅꯨꯕ, ꯀꯩꯁꯨ ꯅꯠꯇꯦꯕ꯫ ꯍꯪꯉꯨ, ꯀꯩ ꯋꯥꯅꯣ? ꯑꯩꯈꯣꯏ ꯇꯥꯆꯧꯅꯅꯦ, ꯏꯅꯝꯃ ꯅꯉꯣꯟꯗ ꯀꯩ ꯀꯧꯒꯦꯕ? ꯀꯩꯅꯣ, ꯄꯥꯟꯊꯣꯏꯅ ꯑꯗꯨꯝ ꯀꯧꯏ, ꯀꯩꯗꯧꯔꯒꯦ? ꯀꯩꯒꯤꯅꯣ ꯍꯥꯏꯕꯗꯣ? ꯅꯨꯡꯁꯤꯕ ꯃꯥꯟꯖꯗꯦ ꯑꯣꯏꯕ꯫ ꯃꯤꯡ ꯄꯨꯂꯞ ꯀꯧꯕꯒꯤ ꯃꯍꯨꯠꯇꯅꯦ, ꯇꯪꯈꯥꯏ ꯈꯥꯏꯗꯣꯛꯑꯒ ꯀꯧꯔꯗꯤ ꯌꯥꯝ ꯅꯨꯡꯁꯤꯕꯒ ꯃꯥꯟꯗ꯭ꯔꯣ? ꯄꯥꯟꯊꯣꯏ ꯅꯣꯛꯂꯗꯨꯅ ꯅꯨꯡꯁꯤꯇꯣꯝꯕꯤꯗ ꯂꯛꯅꯔꯛꯏ꯫ "ꯅꯣꯏ ꯇꯥꯃꯅꯤꯅ ꯇꯣꯝꯕꯤ ꯀꯥꯏꯅ ꯀꯧꯕꯗꯨꯒꯤꯔꯣꯕ ꯅꯪꯒꯤ?" ꯅꯨꯡꯁꯤꯇꯣꯝꯕꯤ ꯊꯧꯅꯥ ꯍꯥꯞꯀꯠꯂꯛꯄꯗꯧꯅ ꯃꯈꯨꯠꯑꯣ ꯃꯁꯥꯑꯣ ꯌꯥꯎꯗꯨꯅ ꯋꯥ ꯃꯈꯥ ꯇꯥꯔꯛꯏ꯫ "ꯇꯥꯃꯅꯤꯗꯤꯅꯦ ꯏꯅꯝꯃ, ꯍꯧꯖꯤꯛꯀꯥꯟꯗꯤ ꯇꯣꯝꯕꯤ ꯀꯧꯗ꯭ꯔꯦ, ꯅꯨꯡꯁꯤ ꯑꯣꯏꯅ ꯀꯧꯈ꯭ꯔꯦ꯫ ꯃꯌꯥꯝ ꯃꯃꯥꯡꯗꯕꯨꯗꯤ ꯇꯣꯝꯕꯤ ꯀꯧꯋꯦꯕꯀꯣ, ꯑꯗꯣ ꯏꯅꯝꯃꯒꯤꯁꯨ ꯃꯤꯡꯗꯣ ꯑꯅꯤ ꯈꯥꯏꯗꯣꯛꯑꯒ ꯇꯥꯆꯧꯗ ꯑꯃ ꯀꯧꯍꯜꯂꯣ꯫ ꯄꯥꯟ ꯀꯧꯕꯗꯤ ꯑꯦꯟꯁꯥꯡ ꯃꯥꯜꯂꯦ, ꯊꯣꯏ ꯀꯥꯏꯅ ꯀꯧꯔꯗꯤ ꯕꯥ꯫ ꯌꯥꯔꯦꯕ ꯇꯣꯝꯕꯤ꯫ ꯈꯪꯗꯦꯗ, ꯍꯣꯔꯦꯟ ꯑꯝꯇ ꯍꯥꯏꯇꯥꯔꯦ꯫ ꯃꯤꯡꯒꯤ ꯋꯥꯐꯝꯗꯣ ꯌꯥꯅꯈ꯭ꯔꯕꯅꯤ, ꯍꯣꯔꯦꯟ ꯃꯄꯨꯗ ꯇꯨꯃꯤꯟꯅ ꯍꯪꯉꯒ ꯀꯧꯖꯔꯣ ꯀꯥꯏꯅ꯫" ꯄꯥꯟꯊꯣꯏꯒ ꯅꯨꯡꯁꯤꯇꯣꯝꯕꯤꯒ ꯑꯣꯟꯁꯤꯟꯅꯔꯒ ꯅꯣꯛꯏ꯫ ꯅꯨꯡꯁꯤꯇꯣꯝꯕꯤꯒꯤ ꯋꯥꯔꯤ ꯃꯌꯥꯝꯗꯨꯒ ꯑꯦꯟꯁꯥꯡ ꯁꯦꯝꯕꯗꯨ ꯂꯣꯏꯁꯤꯜꯂꯛꯇꯨꯅ ꯊꯣꯡꯒꯠꯅꯕ ꯁꯦꯝ ꯁꯥꯏ꯫ ꯁꯣꯝꯗ ꯅꯣꯡꯊꯥꯡ ꯃꯄꯨꯛꯅꯤꯡꯗꯣ ꯃꯌꯨꯝ ꯆꯠꯅꯤꯡꯕꯅ ꯆꯔꯥꯡꯅꯕꯅ ꯅꯥꯛ ꯌꯦꯠꯇ ꯀꯅꯥ ꯂꯩꯒꯦ ꯈꯪꯄꯣꯟꯇꯦ꯫ ꯃꯊꯟꯇ ꯃꯣꯟꯗ꯭ꯔꯪ ꯑꯃꯗ ꯕꯤꯠ ꯂꯧꯔꯤ꯫ ꯉꯥꯏꯍꯥꯛꯀꯤ ꯃꯇꯨꯡꯗ ꯐ꯭ꯂꯥꯏꯠꯇ ꯀꯥꯈꯠꯇꯨꯅ ꯃꯁꯥꯒꯤ ꯁꯤꯠꯇ ꯅꯦꯅꯥ ꯇꯥꯅ ꯐꯝꯊꯔꯦ꯫ ꯊꯣꯡꯅꯥꯎ ꯃꯄꯥ ꯇꯥꯕꯗꯨꯗ ꯃꯁꯥꯗꯨ ꯃꯄꯥꯟꯂꯣꯝꯗ ꯁꯨꯝ ꯑꯣꯟꯊꯣꯛꯇꯨꯅ ꯌꯦꯡꯂꯒ ꯂꯩ꯫ ꯉꯥꯏꯍꯥꯛ ꯄꯥꯏꯈꯠꯂꯝꯗꯥꯏ ꯃꯇꯥꯡꯗꯣ ꯃꯤꯊꯥꯏ ꯑꯃ ꯈꯣꯛꯂꯒ ꯌꯥꯅꯨꯡꯗ ꯍꯨꯠ ꯂꯪꯁꯤꯟꯕꯒ, "ꯀꯣꯛ ꯉꯥꯎꯒꯟꯕ꯭ꯔꯣ ꯗꯗꯥ?" ꯈꯣꯟꯖꯦꯜꯗꯨꯗ ꯅꯣꯡꯊꯥꯡ ꯏꯉꯛ ꯉꯛꯅ ꯐꯠ ꯑꯣꯟꯊꯣꯔꯛꯏ꯫ ꯇꯥꯅꯤꯡꯂꯝꯕꯅꯤ ꯈꯣꯟꯖꯦꯜꯗꯣ ꯃꯤꯀꯨꯞ ꯈꯨꯗꯤꯡ ꯍꯟꯖꯤꯟ ꯍꯟꯖꯤꯟ꯫ ꯍꯧꯈꯤꯕ ꯃꯇꯝ ꯑꯃꯗ, ꯄꯨꯟꯁꯤꯒꯤ ꯂꯃꯥꯏ ꯑꯃꯗ, ꯇꯝꯅꯔꯔꯦ ꯈꯣꯟꯖꯦꯜꯁꯤꯅ, ꯄꯤꯔꯔꯦ ꯆꯩꯅꯥ ꯍꯟꯖꯤꯟ ꯍꯟꯖꯤꯟ꯫ ꯉꯁꯤꯒꯤ ꯃꯤꯀꯨꯞ ꯑꯁꯤꯗ ꯂꯃꯥꯏ ꯑꯃ ꯍꯥꯡꯗꯣꯛꯈ꯭ꯔꯕꯗ꯫ ꯅꯣꯡꯊꯥꯡ ꯉꯥꯏꯍꯥꯛ ꯋꯥ ꯍꯥꯏꯐꯝ ꯈꯪꯗ ꯇꯨꯃꯤꯟ ꯂꯩ꯫ ꯇꯔꯨꯕꯤ ꯅꯣꯛꯃꯤ ꯅꯣꯛꯃꯤ ꯅꯨꯡꯉꯥꯏꯇꯕ, ꯑꯉꯛꯄ ꯀꯔꯤꯝꯇ ꯐꯥꯎꯗꯕꯒꯨꯝ ꯋꯥ ꯃꯈꯥ ꯇꯥꯔꯛꯏ꯫ "ꯗꯗꯥ, ꯅꯨꯡꯉꯥꯏꯔꯤꯀꯣ?" ꯈꯣꯟꯖꯦꯜꯗꯨ ꯇꯥꯕꯗ, ꯃꯥꯏꯊꯣꯡꯗꯨ ꯎꯕꯗ, ꯐꯨꯝꯗꯨꯅ ꯊꯝꯃꯝꯕ ꯊꯃꯣꯏꯒꯤ ꯑꯋꯥꯕ ꯄꯨꯝꯕ ꯄꯤꯔꯥꯡꯒꯤ ꯁꯛꯂꯣꯟ ꯂꯧꯗꯨꯅ ꯐꯨꯗꯣꯔꯛꯀꯦ ꯇꯧꯏ꯫ ꯅꯣꯡꯊꯥꯡ ꯌꯥꯝ ꯋꯥꯅ ꯈꯥꯡꯖꯤꯜꯂꯒ ꯆꯤꯟꯕꯥꯜꯗ ꯅꯣꯛꯅꯤꯡꯗꯕ ꯃꯤꯅꯣꯛ ꯑꯃ ꯅꯣꯛꯂꯗꯨꯅ ꯈꯨꯝꯂꯛꯏ꯫ "ꯅꯨꯡꯉꯥꯏꯔꯤ ꯍꯥꯏꯕ ꯇꯥꯏ꯫ ꯗꯗꯥꯒꯤ ꯅꯨꯡꯉꯥꯏꯕ ꯄꯥꯎꯗꯣ ꯑꯩꯁꯨ ꯇꯥꯕ ꯀꯨꯏꯔꯦ꯫ ꯔꯤꯖꯜꯠ ꯍꯦꯛ ꯍꯥꯏꯗꯣꯛꯄ ꯅꯨꯃꯤꯠꯇ ꯑꯗꯨꯝ ꯁꯣꯁꯤꯌꯦꯜ ꯃꯤꯗꯤꯌꯥꯗ ꯄꯥꯎꯗꯣ ꯎꯔꯦ꯫ ꯑꯗꯨꯕꯨ ꯍꯧꯖꯤꯛ ꯈꯛꯇ ꯋꯤꯁ ꯄꯤꯖꯒꯦ꯫ ꯀꯣꯡꯒ꯭ꯔꯦꯆꯨꯂꯦꯁꯟ꯫ ꯊꯦꯡꯉꯦ ꯍꯥꯏꯗꯅ ꯅꯣꯛꯅꯕꯤꯒꯅꯨꯀꯣ꯫" ꯅꯣꯡꯊꯥꯡ ꯁꯣꯔ ꯑꯁꯥꯡꯕ ꯑꯃ ꯍꯣꯟꯇꯣꯛꯏ꯫ ꯑꯗꯨꯒ, "ꯀꯩꯒꯤ ꯅꯣꯛꯅꯗꯣꯏꯅꯣꯗ? ꯅꯪꯗꯤ ꯗꯦꯜꯂꯤꯁꯤꯗ ꯂꯩꯕ꯭ꯔꯣ? ꯌꯨꯝꯗ ꯍꯜꯂꯤꯔꯥ? ꯀꯩꯀꯩ ꯍꯣꯠꯅꯔꯤ?" ꯃꯊꯪ ꯃꯊꯪ ꯍꯪꯂꯛꯄ ꯅꯣꯡꯊꯥꯡꯒꯤ ꯋꯥꯍꯪꯗꯣ ꯇꯔꯨꯕꯤ ꯅꯣꯛꯐꯦꯠ ꯇꯧꯅ ꯄꯥꯎꯈꯨꯝ ꯄꯤꯔꯛꯏ꯫ "ꯑꯩ MA ꯂꯣꯏꯔꯦ ꯗꯗꯥ, PhD ꯇꯧꯔꯤ꯫ ꯑꯍꯣꯏ, ꯌꯨꯝꯗ ꯊꯣꯛꯂꯛꯄꯅꯤ꯫ ꯗꯗꯥꯗꯤ ꯇ꯭ꯔꯦꯅꯤꯡ ꯂꯣꯏꯔꯕꯣ? ꯗꯦꯜꯂꯤꯁꯤꯗ ꯂꯩꯕ꯭ꯔꯣ?" "ꯑꯍꯣꯏ, ꯁꯤꯗ ꯂꯩ꯫ ꯇ꯭ꯔꯦꯅꯤꯡ ꯂꯣꯏꯔꯦ꯫" "ꯁꯤꯇꯤ ꯑꯃꯠꯇꯗ ꯂꯩꯃꯤꯟꯅꯔꯒ ꯅꯣꯡꯃ ꯐꯥꯎ ꯍꯦꯛ ꯎꯅꯗꯦ꯫ ꯉꯁꯤ ꯆꯠꯂꯝꯗꯥꯏꯁꯤꯗ ꯍꯦꯛ ꯊꯦꯡꯅꯔꯦ꯫" ꯅꯣꯡꯊꯥꯡ ꯇꯞꯅ ꯋꯥꯗꯨ ꯃꯈꯥ ꯇꯥꯔꯛꯏ꯫ "ꯑꯩ ꯅꯣꯡꯃ ꯅꯪꯒꯤ ꯒꯣꯜ ꯃꯦꯗꯂꯤꯁ ꯑꯣꯏꯕꯒꯤ ꯄꯥꯎꯗꯣ ꯄꯦꯄꯔꯗ ꯊꯦꯡꯅꯈꯤ꯫ ꯃꯤꯀꯨꯞꯇꯣ ꯅꯨꯡꯉꯥꯏꯕ, ꯄꯨꯛꯅꯤꯡ ꯅꯨꯡꯁꯤꯕ, ꯆꯥꯎꯊꯣꯛꯆꯕ ꯄꯨꯡꯌꯥꯟ ꯌꯥꯟꯁꯤꯟꯅꯈꯤ꯫ ꯑꯩꯁꯨ ꯊꯦꯡꯅ ꯋꯤꯁ ꯄꯤꯒꯦꯀꯣ꯫ ꯀꯣꯡꯒ꯭ꯔꯦꯆꯨꯂꯦꯁꯟ꯫ ꯅꯪꯒꯤ ꯇꯨꯡꯒꯤ ꯄꯨꯟꯁꯤꯗꯁꯨ ꯃꯥꯏ ꯄꯥꯛꯄ ꯈꯛꯇ ꯑꯣꯏꯌꯨ꯫ ꯑꯐꯕ ꯅꯨꯡꯉꯥꯏꯕ ꯈꯛꯇꯅ ꯅꯪꯒꯤ ꯂꯥꯛꯀꯗꯧꯔꯤꯕ ꯂꯝꯕꯤꯁꯤꯗ ꯇꯔꯥꯝꯅ ꯑꯣꯛꯂꯝꯕ ꯑꯣꯏꯁꯅꯨ꯫" "Thank you. ꯗꯗꯥꯁꯨ ꯁꯤꯗꯩꯗꯤ ꯊꯕꯛ ꯄꯨꯒꯦ ꯍꯥꯏꯔꯛꯑꯅꯤꯅꯦ꯫" ꯅꯣꯡꯊꯥꯡꯒꯤ ꯏꯃꯛ ꯃꯛꯁꯤꯜꯂꯕ ꯃꯥꯏꯊꯣꯡꯗꯨ ꯎꯔꯒ ꯇꯔꯨꯕꯤ ꯅꯨꯡꯉꯥꯏꯇꯕ ꯄꯣꯛꯏ꯫ ꯉꯁꯥꯏ ꯃꯈꯩ ꯃꯥꯅ ꯃꯅꯥꯛꯇ ꯐꯝꯃꯤ ꯈꯪꯗ꯭ꯔꯤꯉꯩꯗꯨꯗꯗꯤ ꯅꯣꯡꯊꯥꯡꯒꯤ ꯃꯥꯏꯊꯣꯡꯗꯣ ꯃꯀꯥ ꯂꯥꯝꯃꯝꯕꯅꯤ꯫ ꯑꯗꯨꯕꯨ ꯍꯧꯖꯤꯛꯇꯤ ꯈꯥꯡꯉꯝꯗꯕ ꯑꯋꯥꯕ ꯑꯃꯅ ꯀꯣꯛꯊꯛꯇ ꯅꯜꯂꯕꯒꯨꯝ ꯏꯇꯨꯛ ꯇꯨꯛꯊꯈ꯭ꯔꯦ꯫ ꯃꯇꯝ ꯄꯨꯝꯅꯃꯛꯇ ꯌꯦꯡꯅꯤꯡꯈꯤꯕ, ꯌꯦꯡꯕꯒꯤ ꯄꯦꯟꯕꯁꯨ ꯅꯥꯏꯗ꯭ꯔꯕ ꯅꯣꯡꯊꯥꯡꯒꯤ ꯃꯁꯛꯅꯤ ꯇꯔꯨꯕꯤꯒꯤ ꯃꯐꯝꯗꯗꯤ꯫ ꯉꯁꯤꯁꯨ ꯃꯒꯨꯜ ꯃꯥꯡꯂꯝꯗ꯭ꯔꯦ꯫ ꯃꯇꯝ ꯑꯃꯗ ꯄꯦꯟꯅ ꯌꯦꯡꯖꯈꯤꯕꯗꯨ ꯉꯁꯤꯗꯤ ꯃꯤꯒꯤ ꯑꯣꯏꯈ꯭ꯔꯦ ꯍꯥꯏꯕꯗꯨꯅꯔꯥ? ꯁꯛꯎꯗꯕ ꯄꯜ ꯑꯃꯅ ꯊꯠꯇꯨꯅ ꯈꯨꯝꯖꯤꯟꯈ꯭ꯔꯦ꯫ ꯍꯥꯟꯅꯒꯨꯝ ꯃꯅꯤꯡ ꯇꯝꯅ ꯌꯦꯡꯖꯕꯗꯤ ꯉꯝꯗ, ꯄꯨꯛꯅꯤꯡꯒꯤ ꯋꯥꯁꯨ ꯐꯨꯝꯖꯤꯟꯅꯕ ꯍꯣꯠꯅ, ꯇꯔꯨꯕꯤ ꯃꯊꯟꯇ ꯅꯣꯛꯃꯤ ꯅꯣꯛꯃꯤ ꯇꯧꯗꯨꯅ ꯈꯥꯡꯉꯤ꯫ ꯅꯣꯡꯊꯥꯡ ꯃꯈꯨꯠꯇ ꯄꯥꯏꯔꯤꯕ ꯃꯦꯒꯥꯖꯤꯟꯗꯨ ꯀꯣꯟꯁꯤꯟꯗꯨꯅ ꯎꯔꯨ ꯎꯔꯨ ꯎꯪꯂꯒ ꯉꯥꯏꯍꯥꯛ ꯀꯔꯤ ꯋꯥꯍꯩ ꯍꯥꯏꯅꯤ ꯈꯟꯗꯨꯅ ꯃꯀꯣꯛ ꯃꯅꯨꯡꯗꯨ ꯃꯊꯧ ꯍꯥꯞꯂꯤ꯫ ꯑꯁꯨꯝꯅ ꯈꯪꯍꯧꯗꯅ ꯊꯦꯡꯅꯕꯁꯤꯅ ꯍꯥꯏꯐꯝꯁꯨ ꯈꯪꯗꯕꯅꯤ꯫ ꯃꯥ ꯊꯧꯅꯥ ꯄꯨꯝꯕ ꯈꯣꯝꯖꯤꯜꯂꯒ ꯑꯃꯨꯛꯇꯪꯗ ꯍꯥꯏꯔꯛꯏ, "ꯇꯔꯨꯕꯤ, ꯅꯪ ꯑꯩꯕꯨ ꯋꯥꯔꯧꯒꯅꯨꯀꯣ꯫ ꯑꯩꯅ ꯅꯪꯒꯤ ꯁꯥꯒꯠꯆꯕ ꯑꯁꯥ ꯊꯨꯒꯥꯏꯕꯤꯈ꯭ꯔꯦ꯫ ꯅꯪꯉꯣꯟꯗ ꯁꯛꯈꯤꯕ ꯋꯥꯁꯛ ꯃꯤꯅꯝꯕ ꯑꯣꯏꯍꯜꯂꯦ꯫ ꯇꯁꯦꯡꯅ ꯃꯁꯤ ꯑꯩꯒꯤ ꯂꯥꯏꯕꯛ ꯊꯤꯕ ꯃꯄꯣꯛꯁꯤꯅ ꯍꯨꯝꯗꯨꯅ ꯄꯨꯈꯤꯕꯅꯤ꯫ ꯏꯊꯟꯅꯇ ꯋꯥꯖꯕ ꯑꯣꯏꯔꯕꯗꯤ ꯑꯩ ꯋꯥꯀꯠꯅꯤꯡꯉꯥꯏ ꯋꯥꯍꯩꯁꯨ ꯂꯩꯔꯝꯂꯣꯏ꯫ ꯑꯗꯨꯕꯨ ꯑꯩꯒꯤ ꯂꯥꯏꯕꯛ ꯊꯤꯕ ꯅꯣꯡꯗꯝꯅ ꯅꯪꯕꯨꯁꯨ ꯆꯩꯅꯥ ꯄꯤꯈꯤꯕꯗꯣ, ꯑꯩ ꯏꯁꯥ ꯏꯊꯟꯇ ꯀꯔꯤꯒꯤ ꯑꯁꯤꯒꯨꯝꯕ ꯂꯥꯏꯕꯛꯇ ꯈꯨꯗꯤ ꯊꯤꯔꯤꯕꯅꯣ ꯍꯥꯏꯗꯨꯅ ꯋꯥꯔꯧꯖꯩ꯫ ꯏꯁꯥ ꯏꯊꯟꯇ ꯋꯥꯀꯠꯆꯩ꯫ ꯑꯩ ꯂꯥꯜꯂꯦ꯫ ꯑꯩꯕꯨ ꯋꯥꯔꯧꯒꯅꯨꯀꯣ꯫" ꯇꯔꯨꯕꯤ ꯃꯄꯤ ꯏꯔꯥꯗꯤ ꯆꯦꯜꯂꯕꯅꯤ, ꯑꯗꯨꯕꯨ ꯅꯣꯛꯐꯦꯠ ꯑꯗꯨꯃꯛ ꯇꯧꯔꯤ꯫ "ꯗꯗꯥ, ꯀꯩꯒꯤꯅꯣ ꯑꯗꯨꯃꯥꯏ ꯍꯥꯏꯗꯨꯕꯣ? ꯀꯅꯥꯝꯇ ꯂꯥꯟꯗꯤꯌꯦ꯫ ꯗꯗꯥꯁꯨ ꯂꯥꯟꯗꯦ꯫ ꯗꯗꯥꯅ ꯑꯗꯨꯛ ꯄꯨꯛꯆꯦꯜ ꯆꯥꯎꯕ, ꯃꯤꯅꯨꯡꯁꯤ ꯈꯪꯕ, ꯅꯨꯄꯤꯒꯤ ꯄꯨꯟꯁꯤꯕꯨ ꯏꯀꯥꯏ ꯈꯨꯝꯅꯕꯤꯕ, ꯃꯃꯜ ꯂꯩꯅ ꯂꯧꯕꯗꯨ ꯎꯕꯗ ꯑꯩꯗꯤ ꯄꯦꯟꯖꯔꯤꯕꯅꯤ, ꯍꯔꯥꯎꯔꯤꯕꯅꯤ, ꯆꯥꯎꯊꯣꯛꯄꯁꯨ ꯄꯣꯛꯏ꯫ ꯍꯧꯈꯤꯕ ꯄꯨꯟꯁꯤꯗ ꯑꯩ ꯅꯤꯡꯉꯝꯗꯕ ꯊꯝꯗ꯭ꯔꯦ, ꯀꯥꯎꯕꯁꯨ ꯇꯝꯂꯦ꯫ ꯇꯔꯨꯕꯤ, ꯗꯗꯥꯁꯨ ꯏꯅꯝꯃꯒ ꯅꯨꯡꯉꯥꯏꯅ ꯄꯥꯟꯕꯤꯌꯨ꯫ ꯏꯅꯝꯃꯗꯣ ꯂꯨꯅ ꯇꯧꯕꯤꯌꯨ꯫" ꯇꯔꯨꯕꯤ ꯅꯥꯀꯜ ꯍꯥꯏꯔꯞ ꯑꯣꯟꯊꯣꯛꯂꯒ ꯈꯨꯠꯁꯥꯗꯨꯅ ꯃꯄꯤꯗꯨ ꯇꯩꯊꯣꯛꯏ, ꯑꯗꯨꯒ ꯃꯈꯥ ꯇꯥꯔꯛꯏ, "ꯑꯩꯅ ꯂꯨꯅ ꯇꯧꯕꯤꯌꯨꯒ ꯍꯥꯏꯁꯦ ꯍꯩꯄꯥ ꯁꯥꯕ ꯇꯥꯗꯣꯏꯅꯤ ꯌꯦꯡꯉꯨ꯫ ꯗꯗꯥꯒꯤ ꯄꯨꯛꯆꯦꯜ ꯑꯩ ꯃꯨꯟꯅ ꯈꯪꯉꯤꯗ꯫ ꯏꯅꯝꯃꯗꯣ ꯂꯥꯏꯕꯛ ꯐꯕꯤꯁꯤꯡꯒꯤ ꯃꯔꯛꯇ ꯑꯃ ꯑꯣꯏꯔꯕꯅꯦ꯫" "ꯅꯪꯅ ꯑꯗꯨꯃꯥꯏꯅ ꯍꯥꯏꯔꯛꯄꯁꯦ ꯑꯩ ꯋꯥꯈꯜꯁꯦ ꯈꯔ ꯌꯥꯡꯕꯣꯏ ꯅꯤꯡꯉꯤ꯫ ꯀꯨꯏꯔꯦ ꯑꯩꯅ ꯃꯁꯤꯒꯤ ꯄꯣꯠꯂꯨꯝꯁꯤꯅ ꯅꯟꯗꯨꯅ ꯂꯩꯔꯛꯂꯤꯕꯁꯦ꯫ ꯏꯁꯣꯔ ꯃꯥꯅ ꯗꯗꯥꯒꯤ ꯄꯣꯠꯂꯨꯝꯗꯣ ꯉꯁꯤꯗꯤ ꯊꯥꯡꯊꯕ ꯑꯣꯏꯔꯁꯅꯨ ꯍꯥꯏꯗꯅ ꯑꯩꯒ ꯊꯦꯡꯅꯍꯜꯂꯤꯕ ꯑꯣꯏꯔꯝꯃꯅꯤ꯫" ꯅꯣꯡꯊꯥꯡ ꯄꯤꯔꯣꯏꯅꯕ ꯃꯤꯠꯌꯦꯡ ꯑꯃꯒ ꯂꯣꯏꯅꯅ ꯅꯣꯛꯐꯦꯠ ꯇꯧꯔꯛꯏ꯫ ꯃꯥꯟꯅꯗ꯭ꯔꯦ꯫ ꯄꯨꯝꯅꯃꯛ ꯍꯣꯡꯈ꯭ꯔꯦ꯫ ꯃꯇꯝ ꯑꯃꯗ ꯌꯦꯡꯂꯝꯕ ꯃꯤꯠꯌꯦꯡ ꯉꯁꯤꯒ ꯃꯥꯟꯅꯗ꯭ꯔꯦ꯫ ꯃꯇꯝ ꯑꯃꯗ ꯁꯥꯟꯅꯔꯝꯕ ꯋꯥꯔꯤ ꯉꯁꯤꯒ ꯃꯥꯟꯅꯗ꯭ꯔꯦ꯫ ꯅꯣꯛꯂꯝꯕ ꯃꯤꯅꯣꯛꯁꯨ ꯁꯛꯐꯝ ꯍꯣꯡꯂꯦ꯫ ꯁꯤꯠꯂꯝꯕ ꯅꯨꯡꯁꯤꯠ ꯃꯥꯏꯀꯩ ꯑꯣꯟꯈ꯭ꯔꯦ꯫ ꯑꯅꯤꯗꯣ ꯑꯃꯨꯛꯃꯨꯛ ꯋꯥꯔꯤ ꯍꯧꯗꯨꯅ ꯁꯥꯟꯅꯩ꯫ ꯅꯝꯐꯨꯗ ꯅꯣꯛꯄ ꯃꯤꯅꯣꯛ ꯑꯃꯃꯝ ꯃꯥꯏꯊꯣꯡꯗ ꯂꯩꯇꯦꯡꯅꯕꯁꯨ ꯍꯣꯠꯅꯩ꯫ ꯏꯝꯐꯥꯜ ꯑꯦꯌꯔꯄꯣꯔꯠ ꯌꯧꯕꯒ ꯑꯃꯨꯛ ꯀꯥꯏꯅꯔꯦ꯫ ꯅꯣꯡꯊꯥꯡ ꯁꯣꯔ ꯑꯁꯥꯡꯕ ꯑꯃ ꯍꯣꯟꯗꯣꯛꯂꯒ ꯋꯥꯏ ꯁꯪꯅ ꯃꯁꯥꯒꯤ ꯂꯒꯦꯖꯇꯨ ꯆꯤꯡꯗꯨꯅ ꯊꯣꯛꯂꯛꯏ꯫ ꯇꯁꯦꯡꯅ ꯃꯥ ꯉꯁꯤꯗꯤ ꯄꯨꯛꯅꯤꯡ ꯋꯥꯈꯜ ꯑꯅꯤꯃꯛ ꯄꯨꯡꯌꯥꯡ ꯌꯥꯡꯈ꯭ꯔꯦ꯫ ꯃꯄꯥꯟ ꯌꯧꯔꯛꯄꯗ ꯄꯥꯔꯤ ꯉꯥꯏꯗꯨꯅ ꯂꯩꯔꯝꯃꯤ꯫ ꯅꯣꯡꯊꯥꯡ ꯎꯕꯗ ꯇꯤꯈꯠꯇꯅ ꯀꯧꯔꯛꯏ꯫ "ꯅꯣꯡꯊꯥꯡ, ꯁꯣꯝꯗ, ꯁꯣꯝꯗꯅꯦ!" ꯅꯣꯡꯊꯥꯡ ꯎꯔꯗꯨꯅ ꯍꯔꯥꯎ ꯍꯔꯥꯎ ꯆꯪꯁꯤꯜꯂꯛꯏ꯫ "ꯏꯕꯥꯏ, ꯍꯥꯎꯅꯦ?" ꯅꯣꯡꯊꯥꯡ ꯅꯣꯛꯂꯗꯨꯅ, "ꯍꯅꯨꯔꯝꯃꯦ ꯏꯕꯥꯏꯅ꯫ ꯑꯦ, ꯀꯩꯅꯣ ꯍꯦꯛ ꯊꯣꯛꯂꯛꯄꯒ ꯊꯥꯒꯠꯄꯤꯔꯤꯁꯤꯅ?" ꯅꯣꯡꯊꯥꯡ ꯄꯥꯔꯤꯒꯤ ꯂꯦꯡꯖꯨꯝꯗ ꯀꯣꯟꯕꯣꯏ ꯀꯩꯕꯣꯏ ꯃꯈꯨꯠ ꯊꯝꯂꯒ, "ꯅꯨꯡꯁꯤꯗꯅ ꯐꯥꯒꯤ ꯇꯧꯕꯅꯤꯗ, ꯏꯇꯥꯎ ꯏꯕꯥꯏ꯫" ꯄꯥꯔꯤ ꯅꯣꯡꯊꯥꯡꯒꯤ ꯃꯑꯣꯡꯗꯨꯗ ꯈꯪꯅꯣꯛ ꯅꯣꯛꯊꯣꯔꯛꯏ꯫ ꯃꯤꯡꯒꯧ ꯐꯥꯎꯗꯤ ꯅꯥꯞꯄꯤ꯫ "ꯀꯥꯏꯗꯩꯕꯨ ꯊꯣꯛꯂꯛꯏꯕ ꯀꯣꯛꯅꯣ?" "ꯍꯟꯗꯛ ꯃꯔꯛ ꯃꯅꯤꯆꯟꯗ꯭ꯔꯅ ꯀꯟꯅ ꯀꯧꯔꯤ ꯑꯩꯉꯣꯟꯗ, ꯏꯇꯥꯎ ꯏꯕꯥꯏ ꯍꯥꯏꯗꯅ꯫ ꯁꯣꯝ ꯁꯥꯏꯠꯀꯤ ꯑꯦꯡꯒꯜꯗꯁꯨ ꯀꯧꯕ ꯌꯥꯏꯌꯦꯅ ꯑꯦꯄ꯭ꯂꯥꯏ ꯇꯧꯔꯤꯖꯥꯠꯅꯤ꯫" "ꯌꯥꯏ, ꯌꯥꯏ, ꯀꯧꯅꯁꯤ, ꯀꯧꯅꯁꯤ꯫ ꯂꯥꯛꯑꯣꯁꯦ, ꯂꯒꯦꯖꯇꯣ ꯒꯥꯔꯤꯗ ꯍꯥꯞꯀꯠꯂꯣ꯫ ꯆꯠꯂꯁꯤꯅꯦ, ꯏꯇꯥꯎ ꯏꯁꯦꯟ꯫" ꯑꯅꯤꯗꯨ ꯅꯣꯛ ꯅꯣꯛꯇꯅ ꯋꯥꯔꯤ ꯇꯧꯔꯒ ꯃꯌꯨꯝꯂꯣꯝꯗ ꯍꯥꯏꯊꯔꯛꯂꯦ꯫ ꯃꯌꯨꯝ ꯌꯧꯕꯒ ꯁꯤꯂꯥꯅ ꯊꯣꯛꯂꯛꯇꯨꯅ ꯁꯨꯃꯥꯡꯗ ꯃꯩ ꯑꯣꯛꯏ꯫ ꯅꯣꯡꯊꯥꯡ ꯃꯉꯛꯇꯨ ꯁꯥꯡꯗꯣꯛꯑꯒ ꯅꯥꯛ ꯌꯦꯠꯇ ꯄꯥꯟꯊꯣꯏ ꯂꯩꯕ꯭ꯔꯥ ꯍꯥꯏꯗꯅ ꯌꯦꯡꯂꯛꯏ, ꯑꯗꯨꯕꯨ ꯎꯗꯦ꯫ ꯁꯣꯝꯗ ꯏꯃꯨꯡꯗ ꯅꯨꯡꯁꯤꯇꯣꯝꯕꯤꯗꯨ ꯄꯥꯏꯈꯩ ꯆꯦꯟꯁꯤꯜꯂꯛꯏ꯫ "ꯏꯅꯝꯃ, ꯇꯥꯆꯧ ꯂꯥꯛꯑꯦ, ꯃꯥꯏꯗꯣ ꯁꯦꯒꯥꯏꯔꯣ꯫ ꯑꯁ, ꯅꯪꯗ꯭ꯔꯦ ꯃꯤ!" ꯅꯣꯡꯊꯥꯡ ꯊꯣꯡꯖꯤꯟ ꯀꯥꯟꯁꯤꯜꯂꯛꯄꯗ ꯅꯨꯡꯁꯤꯇꯣꯝꯕꯤꯒꯤ ꯋꯥꯍꯩꯗꯨ ꯍꯦꯛ ꯇꯥꯔꯨꯔꯦ꯫ ꯃꯁꯥꯗꯨ ꯁ꯭ꯋꯥꯏ ꯂꯥꯎꯏ꯫ "ꯇꯣꯝꯕꯤ, ꯀꯩꯅꯣ ꯉꯥꯡꯅꯩꯗꯣ?" ꯅꯨꯡꯁꯤꯇꯣꯝꯕꯤ ꯀꯥ ꯃꯅꯨꯡꯗꯒꯤ, "ꯉꯥꯏꯈꯣ ꯇꯥꯆꯧ, ꯑꯝꯇ ꯆꯪꯉꯛꯈꯤꯅꯨ꯫ ꯏꯅꯝꯃꯒꯤ ꯃꯥꯏꯁꯦ ꯑꯝꯇ ꯁꯦꯒꯥꯏꯈꯤꯒꯦꯕ꯫" ꯄꯥꯔꯤꯒ ꯅꯣꯡꯊꯥꯡꯒ ꯃꯃꯤꯠ ꯂꯥꯎꯊꯣꯛꯇꯨꯅ ꯈꯪꯌꯦꯡ ꯌꯦꯡꯅꯩ꯫ ꯅꯥꯞ ꯆꯥꯗꯕ ꯃꯆꯟꯅꯨꯄꯤꯗꯨꯅ ꯉꯥꯡꯂꯤꯗꯨ ꯀꯔꯤ ꯑꯃꯨꯛ ꯇꯧꯔꯖꯥꯠꯅꯣ ꯈꯟꯗꯨꯅ ꯅꯣꯡꯊꯥꯡ ꯄ꯭ꯔꯞ ꯄ꯭ꯔꯞ ꯍꯦꯛꯇ ꯍꯣꯠꯆꯤꯜꯂꯛꯏ꯫ ꯀꯥ ꯃꯅꯨꯡꯗ ꯄꯥꯟꯊꯣꯏꯗꯣ ꯃꯃꯥꯏꯒꯗꯨ ꯃꯨꯁꯤꯟ ꯃꯨꯅ ꯃꯃꯤꯠꯀ ꯆꯤꯟꯕꯥꯜꯗꯨ ꯈꯛ ꯐꯥꯠꯂꯒ ꯍꯥꯃꯣꯛ ꯇꯩꯗꯧꯅ ꯂꯩꯔꯝꯃꯤ꯫ ꯅꯨꯡꯁꯤꯇꯣꯝꯕꯤꯅ ꯇꯩꯔꯤꯗꯣ ꯁꯦꯠꯇꯨꯅ ꯂꯧꯊꯣꯛꯑꯝꯃꯤ꯫ ꯅꯣꯡꯊꯥꯡ ꯉꯛꯅ ꯈꯨꯗꯣꯝꯕꯤ ꯊꯤꯜꯂꯒ, "ꯀꯩꯅꯣ ꯑꯗꯨꯅ?" "ꯑꯁ, ꯃꯤꯅ ꯆꯪꯉꯛꯈꯤꯅꯨ ꯍꯥꯏꯔꯃꯠꯇꯗ ꯌꯥꯝ ꯉꯥꯏꯉꯝꯗꯦꯍꯦ ꯑꯋꯣꯏꯕ꯫ ꯑꯩꯈꯣꯏ ꯇꯥꯆꯧꯁꯦ ꯇꯟꯕ ꯑꯃ ꯌꯥꯎꯏ꯫" ꯄꯥꯔꯤ ꯏꯉꯛ ꯉꯛꯅ, "ꯊꯣꯏ, ꯀꯩꯅꯣ ꯅꯃꯥꯏꯗ ꯅꯞꯄꯤꯗꯨꯕꯣ?" "ꯇꯥꯃꯣ, ꯆꯥꯔꯀꯣꯜ ꯃꯥꯛꯁꯅꯦ꯫ ꯏꯅꯝꯃꯒꯤ ꯃꯥꯏꯁꯦ ꯔꯤꯅ꯭ꯌꯨ ꯇꯧꯊꯣꯛꯄꯅꯤꯗ, ꯍꯦꯔꯣꯅ ꯎꯕꯗ ꯊꯃꯣꯏ ꯐ꯭ꯔꯦꯁ ꯑꯣꯏꯅꯕ꯫ ꯑꯗꯨꯗ ꯅꯪꯗꯕꯩ ꯋꯥꯅꯤ꯫ ꯍꯧꯖꯤꯛꯇꯤ ꯐꯖꯔꯝꯃꯅꯤꯅꯦ꯫ ꯉꯥꯏꯍꯥꯛꯇꯪ ꯉꯥꯏꯌꯨ ꯌꯥꯗꯈꯩ ꯄꯥꯏꯁꯤꯜꯂꯛꯑꯕꯅꯤꯅ ꯊꯃꯣꯏꯗꯣ ꯐ꯭ꯔꯦꯁ ꯑꯣꯏꯕꯗꯤ ꯂꯥꯏꯔꯗꯅ ꯐ꯭ꯂꯣꯞ ꯆꯠꯂꯝꯃꯅꯤꯕ꯫" ꯄꯥꯔꯤ ꯈꯪꯅꯣꯛ ꯅꯣꯛꯊꯣꯔꯛꯏ꯫ "ꯇꯣꯝꯕꯤ, ꯅꯪꯅ ꯍꯦꯛ ꯉꯥꯡꯕꯁꯤꯗꯤꯕ꯫" ꯅꯣꯡꯊꯥꯡ ꯄꯥꯟꯊꯣꯏꯗ ꯌꯦꯡꯂꯒ ꯅꯣꯛꯃꯤ ꯅꯣꯛꯃꯤ ꯃꯀꯣꯛ ꯍꯣꯠꯇꯨꯅ ꯂꯩ꯫ ꯄꯥꯟꯊꯣꯏꯁꯨ ꯏꯀꯥꯏꯔꯞ ꯇꯧꯅ ꯅꯣꯛꯐꯦꯠ ꯇꯧꯏ꯫ ꯕꯤꯃꯣꯜ ꯊꯣꯡꯖꯤꯟꯗꯒꯤ ꯀꯧꯔꯛꯏ, "ꯕꯨꯡꯉꯣ, ꯅꯣꯡꯊꯥꯡ, ꯍꯥꯟꯅ ꯏꯔꯨ ꯃꯥꯏꯊꯊꯣꯛꯎꯅꯦ, ꯅꯁꯥꯗꯨ ꯇꯦꯛꯈꯠꯅꯕ꯫" ꯁꯤꯂꯥꯅꯁꯨ, "ꯆꯣ ꯆꯣ, ꯕꯨꯡꯉꯣ, ꯅꯐꯤ ꯅꯔꯣꯜ ꯍꯣꯡꯗꯣꯛ, ꯑꯗꯨꯒ ꯄꯣꯊꯥꯅꯕ꯫ ꯇꯣꯝꯕꯤ, ꯅꯣꯏꯕꯨ ꯆꯠꯂꯨꯅꯦ, ꯄꯥꯔꯤꯒꯤ ꯆꯥꯔ ꯀꯩꯅꯣ ꯈꯔ ꯁꯦꯝꯃꯨꯆꯣꯅꯦ꯫" "ꯌꯥꯔꯅꯤꯗ ꯏꯅꯦ, ꯀꯔꯤꯒꯤ ꯌꯥꯕꯅꯣꯗ, ꯐꯝꯃꯨ ꯐꯝꯃꯨ, ꯅꯆꯜꯁꯤꯡꯅ ꯁꯦꯝꯖꯔꯛꯁꯅꯤ꯫" ꯄꯥꯔꯤꯗꯨ ꯊꯥꯔꯤꯕ ꯃꯌꯥꯏ ꯀꯥꯒꯤ ꯁꯣꯐꯥꯗꯨꯗ ꯐꯝꯍꯜꯂꯤ꯫ ꯕꯤꯃꯣꯜꯁꯨ ꯆꯪꯁꯤꯜꯂꯛꯇꯨꯅ ꯅꯥꯀꯜꯗ ꯐꯝꯂꯒ ꯋꯥꯔꯤ ꯁꯥꯏ꯫ ꯁꯣꯝꯗ ꯅꯨꯡꯁꯤꯇꯣꯝꯕꯤꯒ ꯄꯥꯟꯊꯣꯏꯒ ꯆꯥꯛꯈꯨꯝꯗ ꯆꯥ ꯁꯦꯝꯂꯤ꯫ ꯅꯣꯡꯊꯥꯡ ꯃꯥꯒꯤ ꯀꯥꯗ ꯃꯐꯤ ꯍꯣꯡꯅ ꯍꯣꯡꯅ ꯃꯆꯤꯟꯗ ꯃꯨꯔꯨꯝ ꯃꯨꯔꯨꯝ ꯁꯣꯜꯂꯤ꯫ "ꯂꯥꯛꯏ ꯍꯜꯂꯛꯏ ꯈꯪꯉꯗꯤ ꯀꯣꯛ ꯆꯪꯉꯛꯇꯦꯅꯦ꯫ ꯅꯨꯄꯤꯅꯦꯅꯅꯦ ꯏꯪꯒꯤꯠ ꯏꯔꯥꯡ ꯑꯃ ꯁꯨꯛꯈꯪ ꯈꯪꯉꯣꯏꯗꯕꯅꯤ꯫ ꯑꯩꯅ ꯁꯣꯝꯗ ꯃꯁꯛꯇꯣ ꯌꯦꯡꯅꯤꯡꯕꯅ ꯃꯤꯠ ꯑꯅꯤꯁꯦ ꯅꯥꯟꯊꯔꯛꯇꯧꯔꯤꯕ꯫" ꯐꯨꯔꯤꯠ ꯀꯣꯟꯗꯥꯝ ꯂꯧꯊꯣꯛꯄ ꯈꯔ ꯍꯧꯔꯕꯅꯤ, ꯇꯪꯈꯥꯏ ꯆꯜꯂꯕꯅꯤ꯫ ꯄꯥꯟꯊꯣꯏꯅ ꯀꯥꯗ ꯆꯪꯉꯛꯄꯗꯨꯗ ꯑꯃꯨꯛ ꯄ꯭ꯔꯞ ꯄ꯭ꯔꯞ ꯄꯥꯟꯁꯤꯜꯂꯤ꯫ "ꯍꯩꯃꯥ, ꯐꯤ ꯍꯣꯡꯗ꯭ꯔꯤꯕꯣ ꯗꯗꯥ? ꯑꯩꯗꯤ ꯂꯣꯏꯔꯕꯣꯏ ꯅꯤꯡꯉꯨꯔꯦ꯫ ꯏꯔꯨꯅꯕ ꯏꯁꯤꯡ ꯊꯝꯃꯝꯃꯕꯅꯦꯅ ꯍꯥꯏꯒꯦ ꯇꯧꯕꯅꯤ꯫" ꯅꯣꯡꯊꯥꯡ ꯃꯃꯥꯏꯗꯣ ꯃꯊꯛꯀꯤ ꯁꯤꯂꯤꯡꯗ ꯌꯦꯡꯈꯠꯂꯒ ꯃꯣꯜꯂꯤ ꯃꯣꯜꯂꯤ ꯍꯥꯏꯔꯛꯏ, "ꯀꯩꯅꯣꯅꯦ, ꯐꯨꯔꯤꯠ ꯀꯨꯟꯗꯥꯝꯁꯦ ꯑꯩꯅ ꯂꯧꯊꯣꯛꯄꯗꯣ ꯁꯥꯎꯔꯛꯏꯅꯦ꯫" "ꯀꯩꯅꯣ ꯍꯥꯏꯁꯤꯕꯣ? ꯀꯨꯟꯗꯥꯝꯅꯕꯨ ꯀꯃꯥꯏꯅ ꯁꯥꯎꯔꯤꯅꯣ?" "ꯉꯁꯥꯏ ꯀꯩ ꯍꯥꯏꯅꯈꯤꯒꯦ?" ꯄꯥꯟꯊꯣꯏ ꯉꯁꯥꯏ ꯅꯣꯡꯊꯥꯡꯅ ꯍꯥꯏꯈꯤꯕ ꯅꯣꯛꯐꯦꯠ ꯇꯧꯔꯒ ꯃꯥꯕꯨ welcome ꯇꯧꯔꯛꯑꯣ ꯍꯥꯏꯕꯗꯨ ꯅꯤꯡꯁꯤꯡꯂꯛꯏ꯫ ꯍꯧꯖꯤꯛꯇꯗ ꯅꯣꯡꯊꯥꯡꯒꯤ ꯃꯇꯧꯗꯣ ꯅꯣꯛꯅꯤꯡꯂꯛꯂꯦ꯫ ꯉꯁꯤꯗꯤ ꯄꯥꯟꯊꯣꯏ ꯏꯀꯥꯏꯕ ꯄꯨꯝꯕ ꯇꯨꯡꯗ ꯏꯟꯊꯣꯛꯂꯝꯂꯒ ꯅꯣꯡꯊꯥꯡꯒꯤ ꯃꯅꯥꯛꯇ ꯆꯪꯂꯛꯏ꯫ ꯑꯗꯨꯒ ꯐꯨꯔꯤꯠ ꯀꯨꯟꯗꯥꯝꯗꯣ ꯇꯅꯧꯔꯕꯤ ꯈꯨꯠꯁꯥꯗꯨꯅ ꯑꯃꯃꯝ ꯂꯧꯊꯣꯛꯄꯤꯔꯛꯏ꯫ ꯅꯣꯡꯊꯥꯡ ꯄꯥꯟꯊꯣꯏꯅ ꯅꯛꯅ ꯂꯦꯞꯄꯗꯣ ꯃꯤꯍꯨꯜ ꯂꯋꯥꯏ ꯂꯨꯇꯣꯟꯗ ꯍꯨꯜꯂꯤ꯫ ꯅꯤꯡꯊꯤꯕꯤ ꯃꯥꯏꯊꯣꯡꯗꯨꯅ ꯅꯣꯛꯃꯤ ꯅꯣꯛꯃꯤ ꯃꯉꯣꯟꯗꯒꯤ ꯏꯟꯆꯤ ꯈꯔꯈꯛ ꯂꯥꯞꯅꯅ ꯂꯦꯞꯄꯗꯨꯗꯗꯤ ꯃꯤꯠ ꯑꯅꯤꯗꯨ ꯆꯣꯡꯊꯣꯛꯑꯒ ꯄꯥꯟꯊꯣꯏꯒꯤ ꯈꯖꯥꯏꯗ ꯇꯥꯔꯛꯀꯦ ꯇꯧꯏ꯫ ꯅꯣꯡꯊꯥꯡ ꯁꯣꯔ ꯑꯁꯥꯡꯕ ꯑꯃ ꯍꯣꯟꯗꯣꯛꯂꯒ, "ꯄꯥꯟꯊꯣꯏ, ꯐꯨꯔꯤꯠ ꯀꯨꯟꯗꯥꯝꯒꯤ ꯃꯇꯥꯡꯁꯦ ꯍꯣꯔꯦꯟ ꯇꯨ ꯕꯤ ꯀꯟꯇꯤꯅ꯭ꯌꯨ ꯇꯧꯔꯁꯤ꯫ ꯍꯧꯖꯤꯛ ꯕꯦꯔꯥ ꯀꯥꯔꯛꯀꯗꯧꯔꯤ꯫ ꯍꯧꯖꯤꯛꯇ ꯗꯗꯥꯕꯨ ꯋꯥꯔꯧꯅ ꯃꯔꯩꯒ ꯇꯧꯈꯤꯗꯥꯏꯅꯦ?" "ꯄꯥꯁ ꯇꯦꯟꯁ ꯑꯣꯏꯈ꯭ꯔꯦ꯫ ꯄ꯭ꯔꯦꯖꯦꯟ ꯇꯦꯟꯁꯇ ꯍꯥꯏꯔꯤꯁꯤꯅ ꯐ꯭ꯌꯨꯆꯔ ꯇꯦꯟꯁꯀꯤ ꯑꯣꯏꯅꯕꯅꯦ꯫" "ꯍꯣꯏ, ꯍꯣꯏ, ꯐꯔꯦ, ꯑꯩ ꯆꯥꯛꯈꯨꯝꯗ ꯂꯩꯔꯝꯃꯒꯦ꯫ ꯗꯗꯥꯅ ꯍꯥꯏꯕ ꯃꯊꯦꯜ ꯃꯌꯥꯝꯗꯣ ꯂꯣꯏꯅ ꯊꯣꯡꯉꯕꯅꯤ꯫ ꯑꯩꯈꯣꯏ ꯇꯥꯃꯣꯒ ꯆꯥꯃꯤꯟꯅꯔꯣ꯫" ꯅꯣꯡꯊꯥꯡ ꯃꯇꯥꯡꯗꯨꯗꯗꯤ ꯄꯥꯟꯊꯣꯏꯒꯤ ꯇꯉꯥꯡ ꯇꯉꯥꯡꯕꯤ ꯈꯖꯥꯏꯗꯣ ꯃꯈꯨꯠꯅ ꯅꯨꯡꯁꯤꯅ ꯁꯤꯛꯅꯤꯡꯕ ꯄꯣꯛꯂꯛꯏ꯫ ꯑꯗꯨꯕꯨ ꯃꯥ ꯃꯈꯨꯠꯇꯣ ꯍꯥꯏꯒꯠꯂꯝꯂꯒ ꯂꯨꯃꯥꯡꯒꯤ ꯁꯥꯏꯔꯣꯝꯗ ꯒꯣꯂꯥꯏ ꯂꯩꯈ꯭ꯔꯦ꯫ ꯃꯈꯨꯠꯇꯨꯅ ꯁꯥꯏꯗꯣ ꯅꯥꯡꯈꯠꯇꯨꯅ ꯍꯥꯏꯒꯠꯂꯤ, ꯑꯗꯨꯒ ꯍꯥꯏꯔꯛꯏ, "ꯍꯣꯏ, ꯍꯣꯏ, ꯑꯩꯁꯨ ꯐꯠ ꯆꯥꯏꯊꯔꯛꯀꯦ, ꯀꯨꯏꯔꯣꯏꯗ꯫" ꯃꯄꯨꯔꯣꯏꯕꯅ ꯌꯨꯝꯗ ꯑꯃꯨꯛ ꯊꯨꯡꯂꯕꯒꯤꯔꯥ ꯄꯥꯟꯊꯣꯏ ꯌꯥꯝꯅ ꯍꯔꯥꯎꯈ꯭ꯔꯦ꯫ ꯃꯥꯏꯊꯣꯡꯗꯣ ꯅꯣꯛꯐꯦꯠꯇꯃꯛ ꯇꯧꯏ꯫ ꯅꯣꯡꯊꯥꯡ ꯏꯔꯨꯕ ꯂꯣꯏꯔꯒ ꯆꯥꯛꯈꯨꯝ ꯆꯪꯂꯛꯏ꯫ ꯄꯥꯟꯊꯣꯏꯅ ꯅꯤꯡꯊꯤꯖꯅ ꯇꯅꯥꯟ ꯇꯅꯥꯟ ꯁꯦꯝꯂꯤꯕ ꯆꯥꯛꯂꯨꯛ ꯃꯅꯥꯛꯇ ꯐꯝꯊꯩ꯫ ꯄꯥꯔꯤꯁꯨ ꯀꯧꯁꯤꯜꯂꯤ꯫ ꯃꯥꯗꯤ ꯆꯥꯔꯣꯏ ꯍꯥꯏꯖꯕꯅꯤ, ꯑꯗꯨꯕꯨ ꯅꯣꯡꯊꯥꯡꯅ ꯌꯥꯗ꯭ꯔꯦ꯫ ꯅꯝꯗꯨꯅ ꯀꯧꯔꯒ ꯍꯔꯥꯎ ꯍꯔꯥꯎ ꯆꯥꯃꯤꯟꯅꯔꯦ꯫ ꯏꯃꯨꯡꯗꯣ ꯅꯣꯡꯊꯥꯡ ꯍꯜꯂꯛꯄꯒꯤ ꯀꯣꯏꯂꯥꯡ ꯂꯥꯡꯏ꯫ ꯅꯣꯡꯊꯥꯡ ꯃꯄꯨꯛꯅꯤꯡꯗ ꯐꯅ ꯌꯨꯝ ꯌꯧꯔꯛꯄꯒꯤ ꯍꯔꯥꯎꯖꯔꯕꯁꯨ ꯃꯅꯤꯆꯟꯗ꯭ꯔ ꯎꯗꯕꯁꯤ ꯏꯋꯥꯠ ꯋꯥꯠꯄꯗꯧꯅ ꯇꯧꯏ꯫ ꯃꯃꯥꯡꯗꯗꯤ ꯌꯨꯝꯁꯤꯗ ꯃꯥꯒꯇ ꯂꯣꯏꯅꯗꯨꯅ ꯂꯩꯕꯅꯤ꯫ ꯇ꯭ꯔꯦꯅꯤꯡ ꯃꯐꯝꯗꯒꯤ ꯊꯣꯛꯂꯛꯄꯗ ꯏꯃꯨꯡꯒꯤ ꯁꯨꯅꯕ ꯈꯨꯗꯣꯜ ꯃꯆꯥ ꯑꯃꯃꯝ ꯂꯩꯔꯛꯄꯗ ꯃꯅꯤꯆꯟꯗ꯭ꯔꯒꯤꯁꯨ ꯌꯥꯎꯔꯤꯕꯅꯤ꯫ ꯇꯁꯦꯡꯅ ꯃꯔꯨꯞ ꯑꯃ ꯑꯣꯏꯕꯗꯒꯤ ꯍꯦꯟꯗꯣꯛꯅ ꯃꯅꯤꯆꯟꯗ꯭ꯔ ꯃꯥꯒꯤ ꯑꯇꯥꯡꯕ ꯈꯣꯡꯂꯣꯏꯅꯤ꯫ ꯅꯣꯡꯊꯥꯡ ꯐꯣꯟ ꯂꯧꯊꯣꯛꯇꯨꯅ ꯀꯣꯜ ꯇꯧꯏ꯫ ꯃꯅꯤꯆꯟꯗ꯭ꯔꯁꯨ ꯈꯨꯗꯛꯇ ꯄꯥꯏꯈꯠꯂꯛꯏ꯫ "ꯑꯣꯏ ꯚꯥꯏ, ꯃꯔꯣꯏ ꯃꯣꯔꯣꯛ ꯊꯣꯡꯕ ꯍꯧꯕ꯭ꯔꯣ? ꯅꯊꯟꯇ ꯆꯥꯕꯗꯨꯗꯤ ꯍꯣꯔꯦꯟ ꯃꯅꯤꯡꯂꯣꯝꯗ ꯃꯔꯥꯊꯣꯟ ꯊꯥꯕ ꯑꯣꯏꯖꯔꯣꯏ꯫" ꯅꯨꯡꯁꯤꯗꯅ ꯇꯧꯔꯛꯄ ꯐꯣꯟꯁꯤ ꯅꯝꯗꯅ ꯍꯦꯛ ꯄꯨꯡꯈꯤ ꯈꯤꯍꯟꯗꯧꯔꯦꯗ꯫ ꯏꯁꯦꯟ ꯏꯕꯨꯡꯉꯣ ꯔꯥꯁꯤ ꯂꯩꯕ, ꯚꯤꯝꯒꯤ ꯄꯨꯇ꯭ꯔ ꯃꯥꯟꯕ ꯁꯛꯇꯣ ꯎꯗꯕꯁꯦ ꯅꯨꯡꯉꯥꯏꯇꯦꯅ ꯐꯣꯟ ꯇꯧꯔꯛꯄꯅꯤ꯫ ꯌꯥꯝ ꯅꯨꯡꯁꯤꯔꯛꯑꯣꯏꯗꯧꯔꯦ꯫ ꯊꯝꯃꯣ ꯌꯥꯔꯦ꯫ ꯑꯩꯈꯣꯏ ꯇꯣꯝꯕꯤꯗꯨꯕꯨ ꯏꯟꯁꯥꯡꯗ ꯃꯣꯔꯣꯛ ꯀꯌꯥ ꯁꯣꯏꯖꯤꯜꯂꯖꯥꯠꯅꯣ? ꯏꯕꯥꯏ ꯏꯕꯨꯡꯉꯣ ꯇꯅꯥꯞ ꯇꯅꯥꯞꯄꯁꯤ ꯌꯥꯝ ꯒꯔꯝ ꯀꯥꯏꯗ꯫ ꯉꯁꯤꯒꯤ ꯎꯇꯤ ꯊꯣꯡꯕ, ꯃꯔꯣꯏ ꯃꯣꯔꯣꯛ ꯊꯣꯡꯕꯒꯤ ꯈꯨꯍꯥꯎꯗꯤ ꯍꯥꯏꯗꯅ ꯀꯥꯟꯅꯗꯦ꯫ ꯂꯩꯇꯣꯟꯒ ꯍꯦꯟꯁꯦꯛ ꯇꯧꯅꯕꯗ ꯆꯈꯥꯎꯅ ꯃꯃꯣꯟ ꯅꯣꯛꯏ꯫ ꯏꯇꯥꯎ ꯏꯕꯥꯏ, ꯌꯥꯝ ꯂꯦꯟꯅꯔꯛꯀꯅꯨꯀꯣ꯫ ꯁꯣꯝꯗ ꯀꯥꯞ ꯇꯥꯕ, ꯑꯗꯣꯝ ꯃꯥꯏꯀꯩꯗ ꯄꯨꯖꯥ ꯇꯧꯕ ꯌꯥꯗ꯭ꯔꯕ ꯃꯇꯝ ꯈꯔ ꯀꯔꯐ꯭ꯌꯨ ꯊꯝꯂꯤꯕ ꯂꯩꯇꯣꯟꯁꯤ ꯌꯥꯅꯨꯡꯗꯅꯦ ꯏꯔꯥꯛꯅꯍꯜꯂꯒ ꯍꯥꯠꯂꯒꯦ ꯍꯥꯏꯕ꯭ꯔꯣ? ꯀꯩꯗꯤ ꯎꯄꯥꯏ ꯂꯩ? ꯉꯥꯏꯉꯝꯗꯕ ꯊꯃꯣꯏꯗꯨꯅ ꯇꯍꯥ ꯇꯍꯥ ꯏꯍꯧ ꯍꯧꯒꯠꯇꯅ ꯃꯤꯌꯥꯝ ꯃꯥꯡꯗ ꯁꯤꯠ ꯔꯤꯖꯔꯞ ꯇꯧꯔꯨꯕꯒꯤꯅꯤ꯫ ꯍꯥ? ꯇꯍꯥ ꯇꯍꯥꯗꯕ ꯌꯥꯗꯕꯅꯤꯅꯦ꯫ ꯅꯨꯡꯁꯤꯕꯒꯤ ꯂꯥꯏꯟꯗꯅꯦ, ꯖꯦꯅꯦꯔꯦꯜ ꯀꯦꯇꯦꯒꯣꯔꯤꯗ ꯂꯩꯕ ꯑꯩꯈꯣꯏꯗꯤ ꯇꯥꯡꯅ ꯐꯪꯕ ꯑꯣꯄꯣꯔꯆꯨꯅꯤꯇꯤ ꯂꯦꯝꯅ ꯃꯥꯡꯍꯟ ꯌꯥꯄꯣꯟꯇꯦꯗꯣ꯫ ꯅꯠꯇ꯭ꯔꯗꯤ ꯄꯨꯟꯁꯤ ꯆꯨꯞꯄ ꯊꯃꯣꯏꯁꯤ ꯑꯟꯑꯦꯝꯄ꯭ꯂꯣꯏꯃꯦꯟ ꯑꯣꯏꯅ ꯑꯗꯨꯝ ꯂꯦꯟꯍꯧꯗꯣꯏꯅꯤ꯫ ꯏꯀꯥꯏꯕꯗꯣ ꯑꯩꯉꯣꯟꯗ ꯑꯣꯏꯅ ꯄꯨꯂꯞ ꯇ꯭ꯔꯥꯟꯁꯐꯔ ꯇꯧꯔꯛꯑꯕ꯭ꯔꯥ ꯀꯩꯅꯣ? ꯁꯣꯝꯗ ꯋꯥꯇꯥꯗꯨ ꯇꯥꯕꯗ ꯏꯃꯥꯏꯁꯦ ꯐꯨꯔꯤꯠ ꯈꯥꯎꯗ ꯍꯥꯞꯆꯤꯜꯂꯒ ꯊꯝꯅꯤꯡꯉꯦ꯫" "ꯅꯨꯡꯁꯤꯌꯦꯅ ꯂꯣꯏꯅ ꯄꯤꯊꯣꯛꯑꯕꯅꯤꯗ ꯏꯕꯥꯏ, ꯅꯪ ꯂꯣꯏ ꯂꯧꯖꯔꯣ꯫ ꯏꯀꯥꯏꯕꯗꯣ ꯑꯩꯒꯤ ꯁꯔꯨꯛꯁꯨ ꯌꯥꯎꯅ꯫" ꯅꯣꯡꯊꯥꯡ ꯈꯪꯅꯣꯛ ꯅꯣꯛꯊꯣꯔꯛꯏ꯫ "ꯌꯥꯔꯦ ꯗꯣꯖꯣ, ꯏꯕꯥꯅꯤ ꯑꯝꯇꯪ ꯎꯅꯁꯤ꯫ ꯏꯀꯥꯏ ꯈꯪꯗꯕ ꯅꯁꯛꯇꯣ ꯀꯌꯥꯝ ꯊꯤꯖꯤꯜꯂꯒꯦꯗꯣ ꯆꯥꯡ ꯑꯣꯟꯒꯦ꯫" "ꯊꯤꯖꯤꯟꯕ ꯅꯠꯇꯦꯃꯤ, ꯐꯖꯕ ꯑꯣꯏꯅ ꯑꯣꯟꯕꯤꯌꯨꯕ꯫ ꯍꯦꯟꯗꯣꯛ ꯄꯥꯊꯣꯛꯅ ꯐꯖꯔꯕꯅꯦ ꯑꯩꯁꯦ꯫ ꯃꯤꯇꯔꯒ ꯑꯣꯜꯂꯗꯤꯅꯦ, ꯃꯤꯇꯔ ꯀꯇꯥꯒ ꯇꯦꯛꯀꯅꯤ, ꯍꯥꯏꯕꯤꯗꯦ ꯍꯥꯏꯅꯣ꯫ ꯎꯅꯁꯤ ꯏꯇꯥꯎ ꯏꯕꯥꯏ, ꯑꯩꯒꯤ ꯀꯩ ꯂꯩꯔꯛꯀꯦ?" "ꯅꯪꯒꯤꯗꯤ ꯔꯥꯁꯤ ꯆꯔꯣꯡ ꯑꯃ ꯂꯩꯔꯦ, ꯍꯌꯦꯡ ꯂꯨꯍꯣꯡꯕꯗ ꯊꯦꯠꯅꯕ꯫" "ꯁꯤꯅꯤꯅꯦ ꯃꯔꯨꯞꯀꯤ ꯃꯔꯨꯞ, ꯏꯕꯥꯏ ꯏꯇꯥꯎ ꯍꯥꯏꯔꯤꯁꯦ꯫ ꯑꯩꯅ ꯍꯦꯛ ꯄꯥꯝꯖꯕꯗꯨ ꯊꯣꯛꯑꯦ꯫ ꯀꯔꯝ ꯀꯥꯟꯗ ꯄꯤꯒꯦ ꯍꯥꯏꯅꯣ?" "ꯉꯁꯤꯗꯤ ꯊꯦꯡꯉꯅꯤꯗ꯫ ꯑꯩꯗꯣ ꯍꯌꯦꯡ ꯍꯦꯛꯇ ꯅꯪꯒꯤ ꯑꯣꯐꯤꯁꯇ ꯂꯥꯛꯀꯦ꯫" "ꯑꯗꯨꯗꯤ ꯄꯀꯥ ꯇꯥꯔꯤꯅꯦ꯫ ꯑꯩ ꯃꯛꯀꯤ ꯁꯦꯝꯃ ꯉꯥꯏꯔꯝꯃꯒꯦ꯫" ꯑꯁ, ꯄꯦꯜꯂꯕꯅꯤꯗ ꯑꯩꯗꯤ꯫ ꯑꯅꯤꯗꯨ ꯐꯣꯟꯗ ꯋꯥꯔꯤ ꯁꯥꯟꯅꯔꯒ ꯈꯣꯟꯖꯦꯜ ꯊꯣꯛꯅ ꯅꯣꯛꯃꯤꯟꯅꯩ꯫